أعوذ بالله من الشيطان الرجيم. بسم الله الرحمن الرحيم. ꯁꯨꯔꯦ ꯅꯤꯁꯥ, ꯑꯥꯌꯥꯠ 170ꯒꯤ ꯃꯈꯥ꯫ يا أهل الكتاب لا تغلوا في دينكم ولا تقولوا على الله إلا الحق. إنما المسيح عيسى ابن مريم رسول الله وكلمته ألقاها إلى مريم وروح منه فآمنوا بالله ورسله. يا أهل الكتاب، ꯍꯦ ꯑꯍꯂꯦ ꯀꯤꯇꯥꯕ, ꯅꯁꯥꯔꯥ ꯀꯥꯡꯕꯨꯁꯤꯡ, لا تغلوا, ꯍꯦꯟꯒꯠꯅ ꯇꯧꯒꯅꯨ, في دينكم, ꯅꯈꯣꯏꯒꯤ ꯗꯤꯟꯒꯤ ꯋꯥꯐꯝꯁꯤꯡꯗ꯫ ꯗꯤꯟ ꯑꯃꯁꯨꯡ ꯙꯔꯃꯒꯤ ꯑꯣꯏꯕ ꯋꯥꯐꯝꯁꯤꯡꯗ ꯍꯦꯟꯒꯠꯄ ꯊꯕꯛ ꯇꯧꯒꯅꯨꯅꯦ, ꯍꯦꯟꯒꯠꯄ ꯋꯥ ꯉꯥꯡꯒꯅꯨꯅꯦ, ꯁꯤꯅꯤ ꯑꯜꯂꯥꯍꯅ ꯍꯥꯏꯔꯤꯁꯦ ꯅꯁꯥꯔꯥꯅꯤꯁꯤꯡꯗ꯫ ꯑꯍꯥꯟꯕꯗꯅ ꯌꯍꯨꯗꯤꯗ ꯉꯥꯡꯈ꯭ꯔꯦꯗꯅ, ꯌꯍꯨꯗꯤꯒꯤ ꯃꯇꯥꯡꯗ ꯄꯟꯈ꯭ꯔꯦ꯫ ꯍꯧꯖꯤꯛꯅ ꯑꯜꯂꯥꯍꯅ ꯅꯁꯥꯔꯥꯒꯤ ꯃꯇꯥꯡꯗ ꯍꯥꯏꯔꯤ, ꯅꯁꯔꯥꯅꯤ ꯀꯥꯡꯕꯨꯒꯤ ꯃꯇꯥꯡꯗ꯫ ꯁꯤꯒꯤ يا أهل الكتاب ꯁꯤ ꯃꯐꯝꯁꯤꯗꯗꯤ ꯅꯁꯔꯥꯅꯤꯒꯤ ꯃꯨꯔꯥꯗꯅꯤ꯫ لا تغلوا, ꯍꯦꯟꯒꯠ ꯊꯣꯏꯒꯠꯄ ꯋꯥ ꯉꯥꯡꯒꯅꯨ, ꯅꯠꯇ꯭ꯔꯒꯅ ꯍꯦꯟꯒꯠ ꯊꯣꯏꯒꯠꯄ ꯊꯕꯛ ꯇꯧꯒꯅꯨ, في دينكم, ꯅꯈꯣꯏꯒꯤ ꯗꯤꯟꯒꯤ ꯃꯔꯝꯗ꯫ ꯑꯃꯁꯨꯡ ولا تقولوا, ꯍꯥꯏꯒꯅꯨ ꯅꯈꯣꯏ, على الله, ꯑꯜꯂꯥꯍꯒꯤ ꯁꯥꯟ, ꯑꯜꯂꯥꯍꯒꯤ ꯆꯥꯎꯕ ꯉꯟꯕ, ꯑꯜꯂꯥꯍꯒꯤ ꯇꯧꯕ ꯉꯝꯕ ꯁꯛꯇꯤ, ꯑꯜꯂꯥꯍꯒꯤ ꯁꯥꯟ ꯁꯧꯀꯠ ꯑꯁꯤꯒꯤ ꯃꯊꯛꯇ ꯅꯈꯣꯏ ꯍꯥꯏꯒꯅꯨ ꯑꯔꯥꯟꯕ ꯋꯥ, إلا الحق, ꯁꯨꯞꯅꯒꯤ ꯑꯆꯨꯝ ꯑꯆꯨꯝꯕ ꯈꯛꯇ ꯍꯥꯏꯌꯣ꯫ ꯑꯔꯥꯟꯕ ꯋꯥ ꯍꯥꯏꯒꯅꯨ, ꯑꯆꯨꯝ ꯑꯆꯨꯝꯕ ꯈꯛꯇ ꯍꯥꯏꯌꯣ꯫ إنما المسيح عيسى ابن مريم, ꯇꯁꯦꯡꯅꯃꯛ ꯃꯁꯤꯍ ꯑꯁꯤꯗꯤ ꯏꯁꯥꯅꯤ꯫ ꯍꯥꯏꯔꯤꯕ ꯏꯁꯥ ꯑꯁꯤ ꯃꯆꯥꯅꯨꯄꯥꯅꯤ ꯃꯔꯤꯌꯝꯒꯤ꯫ ꯃꯁꯤꯍ ꯏꯁꯥ ꯑꯁꯤ ꯃꯔꯤꯌꯝꯒꯤ ꯃꯆꯥꯅꯤꯄꯥꯅꯤ꯫ رسول الله, ꯃꯍꯥꯛ ꯑꯁꯤ ꯑꯜꯂꯥꯍꯒꯤ ꯔꯁꯨꯜꯅꯤ, ꯑꯜꯂꯥꯍꯒꯤ ꯈꯟꯒꯠꯂꯕ ꯔꯁꯨꯜꯅꯦ꯫ وكلمته, ꯑꯃꯁꯨꯡ ꯑꯜꯂꯥꯍꯒꯤ ꯀꯂꯥꯝꯅꯤ, ꯑꯜꯂꯥꯍꯒꯤ ꯋꯥꯍꯩꯅꯤ, ꯑꯜꯂꯥꯍꯒꯤ ꯋꯥꯍꯩꯅꯦꯕ꯫ ꯑꯜꯂꯥꯍꯅ ꯁꯦꯡꯗꯣꯛꯏꯃꯤꯀꯣ ꯁꯦ꯫ ꯃꯁꯤꯍ ꯏꯁꯥ ꯍꯥꯏꯕꯁꯦ ꯀꯅꯥꯁꯨ ꯅꯠꯇꯦ, ꯃꯍꯥꯛꯁꯤ ꯃꯔꯤꯌꯝꯒꯤ ꯃꯆꯥꯅꯤꯄꯥ ꯃꯤꯅꯦꯕ꯫ ꯑꯗꯨꯒ ꯑꯃꯨꯛꯀ ꯃꯍꯥꯛꯁꯤ ꯑꯜꯂꯥꯍꯁꯨ ꯅꯠꯇꯦ, ꯑꯜꯂꯥꯍꯒꯤ ꯕꯦꯇꯥꯁꯨ ꯅꯠꯇꯦ, ꯔꯁꯨꯂꯨꯜꯂꯥꯍ, ꯑꯜꯂꯥꯍꯒꯤ ꯔꯁꯨꯜꯅꯤ ꯁꯦꯡꯗꯣꯛꯏ꯫ ꯃꯈꯣꯏꯅ ꯏꯁꯥꯒꯤ, ꯃꯔꯤꯌꯝꯒꯤ ꯃꯆꯥ ꯏꯁꯥꯁꯤꯒꯤ ꯃꯔꯝꯗ ꯍꯦꯟꯖꯤꯟꯅ ꯍꯥꯏꯕ, ꯍꯥꯏꯔꯒ ꯃꯈꯣꯏꯒꯤ ꯗꯤꯟꯗ ꯃꯈꯣꯏꯅ ꯂꯣ ꯑꯃ ꯆꯠꯅꯕ ꯑꯃ ꯁꯦꯝꯗꯣꯛꯏꯗꯣ, ꯂꯣ ꯑꯃ ꯁꯦꯝꯃꯤꯗꯣ, ꯑꯗꯨ ꯇꯧꯒꯅꯨ ꯁꯤꯅꯤ ꯑꯜꯂꯥꯍꯅ ꯍꯥꯏꯔꯤꯁꯦ, ꯉꯁꯥꯏ ꯃꯃꯥꯡꯗ ꯄꯟꯈꯤꯗꯣ꯫ وكلمته, ꯑꯃꯁꯨꯡ ꯑꯜꯂꯥꯍꯒꯤ ꯋꯥꯍꯩꯅꯦꯕ꯫ ꯑꯜꯂꯥꯍꯒꯤ ꯋꯥꯍꯩꯅꯦꯕ꯫ ꯑꯜꯂꯥꯍꯒꯤ ꯋꯥꯍꯩꯅꯤ ꯍꯥꯏꯕꯒꯤ ꯃꯇꯂꯕꯇꯤ, ꯑꯜꯂꯥꯍ ꯇꯕꯥꯔꯛ ꯋ ꯇꯥꯂꯥꯅ ꯏꯟꯁꯥꯟ ꯃꯤꯑꯣꯏꯕꯕꯨ ꯁꯦꯝꯕ ꯃꯇꯝꯗ ꯑꯍꯥꯟꯕꯗ ꯄꯣꯠꯂꯝ ꯑꯥꯃꯤꯜ ꯑꯅꯤ ꯆꯪꯉꯦꯕ꯫ ꯑꯥꯃꯤꯜ ꯑꯅꯤ꯫ ꯑꯍꯥꯟꯕ ꯑꯥꯃꯤꯜꯅꯕꯨ ꯃꯤꯑꯣꯏꯕꯒꯤ ꯅꯨꯇꯨꯐꯥ ꯄꯥꯅꯤꯅꯦꯕ꯫ ꯃꯤ ꯁꯦꯝꯕꯗ ꯅꯨꯇꯨꯐꯥ ꯄꯥꯅꯤꯁꯤ ꯌꯥꯎꯔꯕꯒꯤ ꯃꯇꯨꯡꯗ, ꯍꯥꯏꯔꯤꯕ ꯄꯥꯅꯤꯁꯤꯅ ꯅꯨꯃꯤꯠ 40ꯅꯤ ꯐꯝꯖꯤꯜꯂꯒ ꯂꯩꯔꯕꯒꯤ ꯃꯇꯨꯡꯗ ꯏ ꯑꯣꯜꯂꯤꯕꯅꯦꯕ, ꯏ꯫ ꯑꯄꯨꯝꯕ ꯏ ꯃꯇꯨꯝ ꯑꯣꯜꯂꯤꯕꯅꯦꯕ꯫ ꯍꯥꯏꯔꯤꯕ ꯏ ꯃꯇꯨꯝꯁꯤꯅ ꯅꯨꯃꯤꯠ 40ꯅꯤ ꯄꯨꯝꯁꯤꯜꯂꯒ ꯂꯩꯔꯕꯒꯤ ꯃꯇꯨꯡꯗ ꯃꯇꯣꯡ ꯑꯣꯜꯂꯤꯃꯦꯕ, ꯕꯣꯇꯤ ꯑꯣꯜꯂꯤꯃꯦꯕ꯫ ꯑꯗꯨꯗꯒꯤ ꯕꯣꯇꯤꯁꯤꯒꯤ ꯑꯃꯨꯛꯀ ꯅꯨꯃꯤꯠ 40ꯅꯤ ꯂꯩꯔꯒ ꯁꯔꯨ ꯑꯣꯜꯂꯤꯕꯅꯦꯕ꯫ ꯑꯗꯨꯒꯤ ꯃꯇꯨꯡꯗꯒꯤ ꯑꯜꯂꯥꯍ ꯇꯕꯥꯔꯛ ꯋ ꯇꯥꯂꯥꯅ ꯄꯨꯔꯥ ꯃꯑꯣꯡ ꯐꯥꯕ ꯅꯨꯃꯤꯠ 40ꯅꯤ ꯑꯃ ꯂꯩꯔ ꯃꯇꯨꯡꯗꯗꯤ, ꯁꯔꯨ ꯍꯥꯞꯆꯤꯜꯂꯕ ꯃꯇꯨꯡꯗꯗꯤ ꯑꯜꯂꯥꯍꯅ ꯀꯌꯥꯠ ꯄꯨꯝꯅꯃꯛ ꯂꯣꯏꯅ ꯁꯨꯅ ꯄꯥꯜꯂꯕꯒ ꯅꯨꯃꯤꯠ 40ꯅꯤ ꯁꯨꯕ ꯃꯇꯨꯡꯗꯅ ꯑꯃꯨꯛꯀ ꯔꯨꯍ ꯍꯥꯞꯄꯤꯃꯦꯕ, ꯊꯋꯥꯏ꯫ ꯃꯑꯣꯡ ꯑꯁꯨꯝ ꯇꯧꯗꯨꯅ ꯅꯨꯇꯨꯐꯥ ꯄꯥꯅꯤꯁꯤꯗꯤ ꯑꯍꯥꯟꯕ ꯑꯥꯃꯤꯜꯅꯤ ꯃꯤꯑꯣꯏꯕ ꯑꯣꯏꯅꯤꯡꯉꯥꯏꯒꯤꯗꯃꯛꯇ ꯏꯟꯁꯥꯟ ꯃꯤꯑꯣꯏꯕꯕꯨ ꯁꯦꯝꯕꯗ꯫ ꯑꯅꯤꯁꯨꯕꯗ ꯅꯨꯇꯨꯐꯥꯁꯤ ꯑꯣꯏꯔꯕꯒꯤ ꯃꯇꯨꯡꯗ ꯑꯅꯤꯁꯨꯕ ꯑꯥꯃꯤꯜꯁꯤ ꯌꯥꯝꯅ ꯗꯔꯀꯥꯔ ꯑꯣꯏꯔꯤꯑꯕ ꯃꯤꯑꯣꯏꯕꯗ꯫ ꯑꯍꯥꯟꯕꯒꯤ ꯑꯥꯃꯤꯜꯁꯤꯗꯤ ꯑꯜꯂꯥꯍꯗ ꯀꯩꯁꯨ ꯂꯩꯇꯦꯕ꯫ ꯑꯜꯂꯥꯍꯗ ꯑꯍꯥꯟꯕꯒꯤ ꯑꯥꯃꯤꯜꯁꯤ ꯅꯨꯇꯨꯐꯥꯁꯤ ꯁꯨꯡꯌꯥꯎ ꯌꯥꯎꯍꯟꯕꯁꯨ ꯉꯝꯃꯦꯕ ꯑꯜꯂꯥꯍ ꯌꯥꯎꯍꯟꯕ꯫ ꯑꯗꯨꯒ ꯑꯅꯤꯁꯨꯕ ꯑꯥꯃꯤꯜꯁꯤꯗꯤ ꯑꯜꯂꯥꯍ ꯃꯁꯥꯅꯦꯕ꯫ ꯑꯜꯂꯥꯍ ꯃꯁꯥꯅꯤ꯫ ꯃꯗꯨꯗꯤ ꯀꯩꯅꯣ ꯍꯥꯏꯕ ꯃꯇꯝꯗ ꯑꯜꯂꯥꯍꯅ ꯃꯤꯑꯣꯏꯕ ꯈꯨꯗꯤꯡꯃꯛꯀꯤ ꯅꯨꯇꯨꯐꯥ ꯄꯥꯅꯤꯁꯤꯅ ꯃꯤ ꯁꯀꯜ ꯁꯨꯔꯠ ꯑꯣꯏꯔꯕ ꯃꯃꯥꯒꯤ ꯔꯍꯝꯗ ꯏꯇꯨꯝ ꯑꯣꯏꯅ ꯂꯩꯔꯕꯒꯤ ꯃꯇꯨꯡꯗ ꯑꯜꯂꯥꯍꯒꯤ ꯑꯣꯏꯌꯨ ꯍꯥꯏꯕ ꯍꯨꯀꯨꯝ ꯐꯪꯗ꯭ꯔꯒꯗꯤ ꯁꯨꯡꯑꯣꯏ ꯑꯣꯏꯕ ꯉꯝꯗꯦ꯫ ꯀꯥꯏꯅ ꯇꯣꯏꯅ ꯃꯥꯡꯈꯤꯅꯦꯕ ꯑꯗꯨꯏꯗꯣ꯫ ꯂꯦꯞꯄꯝꯃꯒꯁꯨ꯫ ꯅꯨꯄꯤꯁꯤꯡꯒꯤ ꯔꯍꯝꯗ ꯂꯦꯞꯄꯝꯃꯒꯁꯨ ꯀꯥꯏꯅ ꯇꯣꯏꯅ ꯃꯥꯡꯈꯤꯅꯤ, ꯅꯠꯇ꯭ꯔꯒꯅ ꯁꯤꯅ ꯇꯥꯔꯛꯄ ꯌꯥꯏ꯫ ꯖꯣ ꯚꯤ ꯍꯣ, ꯑꯣꯏꯅꯤꯡꯕ ꯑꯃ ꯑꯣꯏꯈꯤꯕ ꯌꯥꯏ꯫ ꯖꯕ ꯇꯛ ꯀꯤ ꯑꯜꯂꯥꯍꯒꯤ ꯀꯨꯟ ꯍꯥꯏꯕ ꯋꯥꯍꯩꯁꯤ ꯌꯥꯎꯗ꯭ꯔꯤ ꯐꯥꯎꯕ꯫ ꯀꯔꯤꯒꯨꯝꯕ ꯋꯥꯐꯝ ꯑꯃꯒꯤ ꯃꯔꯝꯗ, ꯀꯔꯤꯒꯨꯝꯕ ꯊꯕꯛ ꯑꯃꯒꯤ ꯃꯔꯝꯗ ꯑꯜꯂꯥꯍꯅ ꯍꯦꯛ ꯏꯔꯥꯗꯥ ꯇꯧꯔꯕ, ꯑꯣꯏꯔꯣ ꯌꯥꯔꯦꯅ ꯅꯤꯡꯉꯕ ꯑꯜꯂꯥꯍꯅ, ꯑꯗꯨ ꯑꯣꯏꯔꯒꯗꯤ ꯍꯦꯛꯇ ꯑꯣꯏ ꯍꯥꯏꯕ꯫ وإذا أراد أن يقول له كن فيكون. وإذا أراد أن يقول له، ꯀꯔꯤꯒꯨꯝꯕ ꯑꯜꯂꯥꯍ ꯇꯕꯥꯔꯛ ꯋ ꯇꯥꯂꯥꯅ ꯀꯔꯤꯒꯨꯝꯕ ꯊꯕꯛ ꯑꯃꯒꯤ ꯃꯇꯥꯡꯗ ꯍꯦꯛ ꯀꯔꯤꯒꯨꯝꯕ ꯏꯔꯥꯗꯥ ꯇꯧꯔꯦ ꯑꯣꯏꯍꯜꯂꯒꯦꯅ, ꯑꯗꯨ ꯑꯣꯏꯔꯒꯗꯤ ꯀꯨꯟꯅ ꯍꯦꯛꯇ ꯍꯥꯏꯌꯦꯕ ꯑꯜꯂꯥꯍꯅ꯫ فيكون، ꯍꯦꯛꯇ ꯍꯣ ꯖꯥꯇꯥ ꯍꯦ꯫ ꯑꯗꯣ ꯑꯜꯂꯥꯍꯅ ꯀꯨꯟ ꯍꯥꯏꯕ ꯋꯥꯍꯩꯁꯦ ꯑꯜꯂꯥꯍꯒꯤ ꯑꯅꯤꯁꯨꯕ ꯑꯥꯃꯤꯜꯅꯦꯕ꯫ ꯑꯜꯂꯥꯍꯒꯤ ꯋꯥꯍꯩ ꯅꯠꯇ꯭ꯔꯥ? ꯀꯨꯟ ꯍꯥꯏꯔꯤꯁꯦ ꯑꯜꯂꯥꯍꯒꯤ ꯋꯥꯍꯩ ꯅꯠꯇ꯭ꯔꯥ? ꯑꯗꯨꯅꯤ وكلمته ꯍꯥꯏꯔꯤꯁꯦ꯫ ꯑꯜꯂꯥꯍꯒꯤ ꯋꯥꯍꯩꯅ ꯑꯣꯏꯕꯅꯦꯕ ꯏꯁꯥꯁꯦ꯫ ꯑꯜꯂꯥꯍꯅ ꯑꯣꯏꯌꯨ ꯍꯥꯏꯕ ꯋꯥꯍꯩꯗꯨꯅ ꯑꯣꯏꯈꯤꯕꯅꯦꯕ꯫ ꯅꯨꯇꯨꯐꯥ ꯁꯨꯡꯌꯥꯎ ꯌꯥꯎꯗꯕꯗ꯫ ꯑꯍꯥꯟꯕ ꯑꯥꯃꯤꯜꯁꯤ ꯁꯨꯡꯌꯥꯎ ꯌꯥꯎꯗꯕꯗ, ꯑꯅꯤꯁꯨꯕ ꯑꯥꯃꯤꯜ ꯑꯣꯏꯌꯨ ꯍꯥꯏꯕ ꯑꯜꯂꯥꯍꯒꯤ ꯀꯂꯥꯝꯁꯦ, ꯑꯜꯂꯥꯍꯒꯤ ꯋꯥꯍꯩꯁꯦ ꯁꯤꯈꯛꯅ ꯑꯣꯏꯈꯤꯕꯅꯦ꯫ ꯑꯗꯨꯅ ꯏꯁꯥꯕꯨ ꯀꯔꯤ ꯍꯥꯏꯔꯤ? وكلمته، ꯑꯜꯂꯥꯍꯒꯤ ꯀꯂꯥꯝ ꯍꯥꯏ, ꯑꯜꯂꯥꯍꯒꯤ ꯋꯥꯍꯩ ꯍꯥꯏꯔ ꯈꯪꯅꯩ꯫ وكلمته. إنما، ꯇꯁꯦꯡꯅꯃꯛ، ꯃꯁꯤꯍꯨ، ꯃꯁꯤ ꯑꯁꯤꯁꯨ ꯏꯁꯥꯅꯤ, ꯃꯍꯥꯛ ꯑꯁꯤ ابن، ꯃꯆꯥꯅꯤꯄꯥꯅꯤ, ꯃꯍꯥꯛ ꯏꯁꯥ ꯑꯁꯤ ꯃꯆꯥꯅꯤꯄꯥꯅꯤ꯫ ꯀꯅꯥꯒꯤ? مريم، ꯃꯔꯤꯌꯝꯒꯤ꯫ ꯑꯗꯨꯒ ꯃꯍꯥꯛ ꯑꯁꯤ رسول الله، ꯑꯜꯂꯥꯍꯒꯤ ꯔꯁꯨꯜꯅꯤ꯫ وكلمته، ꯑꯃꯁꯨꯡ ꯋꯥꯍꯩꯅꯦ, ꯍꯨ, ꯑꯜꯂꯥꯍ ꯃꯍꯥꯛꯀꯤ, ꯋ ꯀꯂꯤꯃꯇꯨꯍꯨ, ꯑꯜꯂꯥꯍꯒꯤ ꯋꯥꯍꯩꯅꯦ꯫ ꯃꯍꯥꯛꯁꯦ ꯑꯜꯂꯥꯍꯒꯤ ꯋꯥꯍꯩꯗꯒꯤ ꯑꯣꯏꯈꯤꯕ ꯄꯣꯠꯅꯦ ꯃꯥꯁꯦ, ꯀꯅꯥꯒꯨꯝꯕꯒꯤ ꯅꯨꯠꯐꯥ ꯌꯥꯎꯗꯅ꯫ ꯑꯜꯂꯥꯍꯅ ꯑꯣꯏꯌꯨ ꯍꯥꯏꯔꯒ ꯑꯣꯏꯈꯤꯕꯅꯦꯕ꯫ ꯑꯜꯂꯥꯍꯅ ꯑꯣꯏꯌꯨ ꯍꯥꯏꯕ ꯋꯥꯐꯝꯁꯦ ꯀꯅꯥꯅ ꯄꯨꯔꯒ ꯂꯥꯛꯏ? ꯖꯤꯕ꯭ꯔꯥꯏꯜꯅ ꯄꯨꯔꯒ ꯂꯥꯛꯑꯦꯕ꯫ ꯑꯗꯨꯒ ꯖꯤꯕ꯭ꯔꯥꯏꯜꯒꯤ ꯈꯨꯠꯊꯥꯡ, ꯕꯤꯜ ꯋꯥꯁꯇꯥ, ꯕꯤꯜ ꯋꯥꯁꯇꯥꯅꯦꯕꯀꯣ꯫ ꯖꯤꯕ꯭ꯔꯥꯏꯜꯒꯤ ꯈꯨꯠꯊꯥꯡꯗ ꯄꯨꯔꯒ ꯂꯥꯛꯄꯅꯦꯕ꯫ ꯑꯗꯨꯕꯨꯅꯤ ꯁꯤꯗ ꯑꯜꯀꯥ, ꯊꯥꯈꯤꯕꯅꯤ, ꯊꯥꯈꯤꯕꯅꯤ, ꯍꯥ, ꯑꯜꯀꯥ ꯍꯥ, ꯊꯥꯈꯤꯕꯅꯤ ꯀꯅꯥꯗ? ꯍꯧꯖꯤꯛꯀꯤ ꯔꯨꯍ ꯑꯁꯤ ꯀꯅꯥꯗ ꯊꯥꯈꯤ? ꯋꯥꯍꯩ ꯑꯁꯤ, ꯑꯜꯂꯥꯍꯒꯤ ꯋꯥꯍꯩ ꯑꯁꯤ, ꯑꯣꯏꯌꯨ ꯍꯥꯏꯕ ꯑꯜꯂꯥꯍꯒꯤ ꯋꯥꯍꯩ ꯑꯁꯤ ꯀꯅꯥꯗ ꯊꯥꯈꯤ? ꯏꯂꯥ ꯃꯔꯌꯃ, ꯃꯔꯌꯝꯒꯤ ꯃꯥꯏꯀꯩꯗ ꯊꯥꯈꯤꯕꯅꯦꯕ ꯑꯜꯂꯥꯍꯅ꯫ ꯑꯜꯂꯥꯍꯅ ꯃꯔꯌꯝꯒꯤ ꯃꯥꯏꯀꯩꯗ ꯊꯥꯈꯤꯕꯅꯤ꯫ ꯋ ꯔꯨꯍꯨꯝ ꯃꯤꯟꯍꯨ, ꯑꯃꯁꯨꯡ ꯔꯨꯍꯅꯁꯨ ꯊꯥꯈꯤꯕꯅꯦ, ꯃꯈꯣꯏꯒꯤ ꯃꯅꯨꯡꯗꯒꯤ ꯔꯨꯍꯅ ꯊꯥꯈꯤꯕꯅꯦ ꯃꯥꯒꯤ ꯃꯥꯏꯀꯩꯗ꯫ ꯀꯅꯥꯅ ꯊꯥꯈꯤ? ꯔꯨꯍꯅ꯫ ꯑꯜꯂꯥꯍꯅ ꯄꯤꯔꯛꯄ ꯋꯥꯍꯩꯁꯦ, ꯃꯔꯌꯝꯒꯤꯗꯒꯤ ꯑꯩꯒꯤ ꯅꯕꯤ ꯑꯃ ꯑꯣꯏꯒꯗꯕꯅꯤ ꯍꯥꯏꯕ ꯋꯥꯍꯩꯁꯦ, ꯀꯨꯜ ꯍꯥꯏꯕ ꯋꯥꯍꯩꯁꯦ, ꯑꯣꯏꯌꯨ ꯍꯥꯏꯕ ꯀꯨꯟ ꯍꯥꯏꯕ ꯋꯥꯍꯩꯁꯦ, ꯔꯨꯍꯨꯟ, ꯐꯔꯤꯁꯇꯥ ꯔꯨꯍꯨꯟ, ꯖꯤꯕ꯭ꯔꯥꯏꯜꯅ ꯄꯨꯔꯒ ꯂꯥꯛꯑꯦꯕ꯫ ꯃꯤꯟꯍꯨ, ꯃꯍꯥꯛꯀꯤ ꯃꯥꯏꯀꯩꯗ꯫ ꯈꯪꯕ꯭ꯔꯥ? ꯑꯜꯂꯥꯍꯒꯤ ꯃꯥꯏꯀꯩꯗꯒꯤ, ꯑꯜꯂꯥꯍꯒꯤ ꯃꯥꯏꯀꯩꯗꯒꯤ ꯄꯨꯔꯒ ꯂꯥꯛꯄꯅꯦꯕ꯫ ꯑꯗꯨꯒ ꯖꯤꯕ꯭ꯔꯥꯏꯜꯁꯤꯅ ꯀꯥꯝꯈꯛ ꯀꯥꯝꯃꯝꯕꯅꯦꯕ ꯑꯜꯂꯥꯍꯒꯤ ꯋꯥꯐꯝꯗꯣ꯫ ꯑꯣꯏꯌꯨ ꯍꯥꯏ꯫ ꯑꯜꯂꯥꯍꯒꯤ ꯃꯥꯏꯀꯩꯗꯒꯤ ꯂꯥꯛꯑꯝꯕꯅꯦꯕ꯫ ꯑꯗꯨꯗ ꯍꯔꯥꯎ ꯄꯥꯎ ꯀꯔꯤꯒꯤ ꯂꯥꯛꯏꯃꯣꯅ ꯍꯪꯉꯤꯗꯅ, ꯖꯤꯕ꯭ꯔꯥꯏꯜꯅ ꯃꯤ ꯁꯥꯔꯒ ꯂꯥꯛꯄ ꯃꯇꯝꯗ꯫ ꯃꯇꯝꯗꯨꯗ ꯃꯔꯤꯌꯝꯗꯤ ꯒꯨꯁꯜ ꯈꯥꯅꯥꯗ ꯏꯔꯨꯖꯗꯅ ꯂꯩ, ꯏꯔꯨꯖꯒꯦꯅ ꯊꯧꯔꯥꯡ ꯇꯧꯗꯨꯅ ꯂꯩꯔꯤꯉꯩꯗ ꯖꯤꯕ꯭ꯔꯥꯏꯜ ꯆꯪꯉꯛꯏ꯫ ꯑꯗꯨꯗ ꯃꯤꯒꯤ ꯁꯛꯈꯟ ꯁꯥꯔ ꯆꯪꯉꯛꯄꯗ ꯃꯔꯤꯌꯝꯅ ꯍꯥꯏꯗꯅ, "ꯑꯦ, ꯀꯅꯥꯅꯣ ꯅꯪ? ꯅꯪ ꯑꯜꯂꯥꯍꯕꯨ ꯀꯤꯔꯒꯗꯤ ꯅꯪ ꯑꯩꯉꯣꯟꯗꯒꯤ ꯂꯥꯞꯊꯣꯛꯈꯣ꯫ ꯅꯪ ꯑꯜꯂꯥꯍꯕꯨ ꯀꯤꯔꯒꯗꯤ ꯑꯩꯉꯣꯟꯗꯒꯤ ꯂꯥꯞꯊꯣꯛꯈꯣ" ꯁꯤꯅꯤ ꯍꯥꯏꯔꯤꯁꯤ꯫ ꯑꯗꯨꯗ ꯃꯥꯅ, "ꯆꯤꯡꯅꯒꯅꯨ, ꯀꯤꯒꯅꯨ, ꯑꯩ ꯑꯜꯂꯥꯍꯒꯤ ꯃꯥꯏꯀꯩꯗꯒꯤ ꯂꯥꯛꯄ ꯐꯔꯤꯁꯇꯥꯅꯤ, ꯑꯩ ꯅꯪꯉꯣꯟꯗ ꯍꯔꯥꯎ ꯄꯥꯎ ꯄꯤꯕ ꯂꯥꯛꯏꯕꯅꯤ ꯅꯕꯤꯒꯤ꯫ ꯅꯪꯒꯤ ꯔꯍꯝꯗꯒꯤ ꯅꯕꯤ ꯑꯃ ꯄꯣꯛꯀꯗꯧꯔꯤ, ꯏꯁꯥ ꯑꯂꯩꯍꯤ ꯁꯂꯥꯇꯨ ꯋꯁꯂꯥꯝꯒꯤ ꯍꯔꯥꯎ ꯄꯥꯎꯁꯦ ꯑꯩ ꯅꯪꯉꯣꯟꯗ ꯄꯤꯕ ꯂꯥꯛꯏꯕꯅꯤ, ꯅꯪ ꯄꯣꯛꯑꯗꯕꯅꯤꯅ ꯏꯁꯥ ꯅꯕꯤ ꯑꯃ, ꯑꯊꯣꯏꯕ ꯅꯕꯤ ꯑꯃ, ꯑꯜꯂꯥꯍꯒꯤ ꯍꯨꯀꯨꯝꯗꯒꯤ ꯑꯩ ꯅꯪꯉꯣꯟꯗ ꯄꯥꯎ ꯄꯤꯕ ꯂꯥꯛꯏꯕꯅꯤ" ꯍꯥꯏꯕꯅꯦ꯫ ꯑꯗ ꯀꯃꯥꯏꯅ ꯑꯩꯗꯤ ꯏꯆꯥ ꯄꯣꯛꯀꯗꯧꯔꯤꯕꯅꯣ? ꯑꯩꯗꯤ ꯀꯋꯥꯔꯤ ꯂꯩꯁꯥꯕꯤꯅꯤ, ꯄꯥꯛ ꯁꯥꯐ ꯑꯣꯏꯕꯅꯤ ꯑꯩꯗꯤ꯫ ꯑꯩꯉꯣꯟꯗ ꯀꯅꯥꯒꯨꯝꯕ ꯃꯤ ꯑꯃꯐꯥꯎꯅ ꯇꯆ ꯇꯧꯗ꯭ꯔꯤ, ꯑꯩꯉꯣꯟꯗ ꯃꯃꯤꯠꯅ ꯃꯤ ꯑꯃꯐꯥꯎꯅ ꯌꯦꯡꯗ꯭ꯔꯤ, ꯍꯛꯆꯥꯡ ꯁꯣꯛꯇ꯭ꯔꯤ ꯑꯩꯉꯣꯟꯗ꯫ ꯑꯗꯨ ꯌꯥꯝ ꯁꯦꯡꯕ, ꯑꯩ ꯀꯃꯥꯏꯅ ꯄꯣꯛꯀꯗꯧꯔꯤꯕꯅꯣ ꯁꯤꯅꯦ ꯃꯥꯅ ꯍꯥꯏꯁꯦ꯫ ये अल्लाह की हुक्म है, ऐसे ही हो जाता है अल्लाह की हुक्म ꯍꯥꯏꯅ ꯖꯤꯕ꯭ꯔꯥꯏꯜꯅ ꯍꯥꯏꯔꯒ ꯀꯥꯝꯁꯨ ꯀꯥꯝꯈꯤꯕꯅꯦ꯫ ꯑꯗꯨꯕꯨꯅꯤ ꯃꯥꯅ ꯔꯨꯍ ꯍꯥꯏꯔꯤꯁꯦ꯫ ꯔꯨꯍ ꯍꯥꯏꯔꯤꯁꯦ ꯊꯋꯥꯏꯗꯨ ꯅꯠꯇꯦ ꯁꯤ, ꯖꯤꯕ꯭ꯔꯥꯏꯜꯗꯨꯕꯨꯅꯦꯕ꯫ ألقاها إلى مريم وروح منه, ꯊꯥꯈꯤꯕꯅꯤ ꯑꯜꯂꯥꯍꯒꯤ ꯋꯥꯍꯩ ꯑꯗꯨ ꯃꯔꯤꯌꯝꯒꯤ ꯃꯥꯏꯀꯩꯗ, وروح منه, ꯑꯃꯁꯨꯡ ꯃꯗꯨ ꯑꯜꯂꯥꯍꯒꯤ ꯃꯥꯏꯀꯩꯗꯒꯤ ꯔꯨꯍꯅ, ꯐꯔꯤꯁꯇꯥꯅ ꯊꯥꯈꯤꯕꯅꯤ ꯖꯤꯕ꯭ꯔꯥꯏꯜꯅ꯫ فآمنوا, ꯅꯈꯣꯏ ꯑꯜꯂꯥꯍꯗ ꯏꯃꯥꯟ, ꯃꯔꯝ ꯑꯗꯨꯅ ꯑꯜꯂꯥꯍꯗ ꯏꯃꯥꯟ ꯄꯨꯔꯛꯑꯣ꯫ فآمنوا, ꯏꯃꯥꯟ ꯄꯨꯔꯛꯎ, بالله, ꯑꯜꯂꯥꯍꯗ꯫ فآمنوا بالله, ꯃꯔꯝ ꯑꯗꯨꯅ ꯅꯈꯣꯏ ꯑꯜꯂꯥꯍꯗ ꯏꯃꯥꯟ ꯄꯨꯔꯛꯎ, ورسله, ꯃꯍꯥꯛꯀꯤ ꯔꯁꯨꯜꯗ ꯏꯃꯥꯟ ꯄꯨꯔꯛꯎ, ꯃꯍꯥꯛꯀꯤ ꯔꯁꯨꯜ ꯈꯨꯗꯤꯡꯃꯛꯇ ꯏꯃꯥꯟ ꯄꯨꯔꯛꯑꯣꯕ꯫ ꯁꯤꯗ ꯃꯍꯥꯛꯀꯤ ꯔꯁꯨꯜ ꯈꯨꯗꯤꯡꯃꯛꯇ ꯏꯃꯥꯟ ꯄꯨꯔꯛꯎ ꯍꯥꯏꯁꯤꯗ ꯏꯁꯥꯁꯤ ꯑꯜꯂꯥꯍꯒꯤ ꯔꯁꯨꯜꯅꯤ ꯍꯥꯏꯕꯁꯤ ꯌꯥꯎ, ꯑꯃꯁꯨꯡ ꯏꯁꯥꯗ ꯏꯃꯥꯟ ꯄꯨꯔꯛꯎ ꯍꯥꯏꯕ ꯋꯥꯐꯝꯁꯤꯁꯨ ꯆꯜꯂꯕꯅꯤ, ꯔꯁꯨꯜ ꯈꯨꯗꯤꯡꯃꯛꯇ ꯄꯨꯔꯛꯎ ꯍꯥꯏꯕꯁꯤꯗ꯫ ꯃꯔꯝꯗꯤ ꯏꯁꯥꯁꯨ ꯔꯁꯨꯜꯅꯦꯕ꯫ ولا تقولوا, ꯑꯃꯁꯨꯡ ꯅꯈꯣꯏ ꯍꯥꯏꯒꯅꯨ, ثلاثة, ꯑꯍꯨꯝ ꯁꯨꯏꯌꯦꯅ꯫ ꯑꯜꯂꯥꯍ ꯑꯍꯨꯝ ꯁꯨꯏꯌꯦꯅ ꯍꯥꯏꯒꯅꯨ, ꯅꯠꯇ꯭ꯔꯒꯅ ꯑꯜꯂꯥꯍ ꯑꯍꯨꯝ ꯊꯣꯛꯄꯒꯤ ꯑꯃꯅꯤ ꯍꯥꯏꯒꯅꯨ꯫ ꯑꯜꯂꯥꯍ ꯑꯍꯨꯝ ꯊꯣꯛꯄꯒꯤ ꯖꯨꯖ ꯑꯃꯅꯤ ꯍꯥꯏꯒꯅꯨ, ꯄꯥꯔꯠ ꯑꯃꯅꯤ ꯍꯥꯏꯒꯅꯨ꯫ ꯍꯥꯏꯕꯒꯤ ꯃꯇꯂꯕꯇꯤ, ꯕꯥꯖ ꯏꯁꯥꯏ ꯈꯔꯅ, ꯕꯥꯖ ꯅꯁꯥꯔꯥ ꯈꯔꯅ ꯀꯔꯤꯅ ꯍꯥꯏꯒꯦ ꯀꯥꯟꯗ, ꯏꯁꯥ ꯑꯜꯂꯥꯍꯒꯤ ꯃꯆꯥꯅꯤ ꯍꯥꯏꯌꯦꯕ꯫ ꯕꯥꯖ ꯅꯁꯥꯔꯥ ꯈꯔ ꯑꯃꯅꯕꯨ ꯏꯁꯥ ꯑꯜꯂꯥꯍꯒꯤ ꯕꯦꯇꯥꯅꯤ ꯍꯥꯏꯌꯦꯕ꯫ ꯕꯥꯖ ꯅꯁꯥꯔꯥ ꯈꯔ ꯑꯃꯅꯕꯨ ꯈꯨꯗ ꯏꯁꯥꯁꯤ ꯑꯜꯂꯥꯍꯅꯤ ꯍꯥꯏꯌꯦꯕ꯫ ꯕꯥꯖ ꯅꯁꯥꯔꯥ ꯈꯔ ꯑꯃꯅꯕꯨ ꯅꯠꯇꯦ, ꯏꯁꯥ ꯑꯜꯂꯥꯍꯒꯤ ꯕꯦꯇꯥꯅꯤ ꯍꯥꯏꯌꯦꯕ꯫ ꯕꯥꯖ ꯅꯁꯥꯔꯥ ꯈꯔ ꯑꯃꯅꯕꯨ ꯑꯜꯂꯥꯍ ꯑꯜꯂꯥꯍꯅꯤ ꯍꯥꯏꯌꯦꯕ꯫ ꯑꯜꯂꯥꯍꯁꯤ ꯑꯜꯂꯥꯍꯅꯤ ꯍꯥꯏꯌꯦꯕ꯫ ꯕꯥꯖ ꯅꯁꯥꯔꯥ ꯈꯔ ꯑꯃꯅꯕꯨ ꯖꯤꯕ꯭ꯔꯥꯏꯜ ꯑꯜꯂꯥꯍꯅꯤ ꯍꯥꯏꯌꯦꯕ꯫ ꯕꯥꯖ ꯅꯁꯥꯔꯥ ꯈꯔ ꯑꯃꯅꯕꯨ ꯖꯤꯕ꯭ꯔꯥꯏꯜ ꯑꯜꯂꯥꯍꯒꯤ ꯕꯦꯇꯥꯅꯤ ꯍꯥꯏꯌꯦꯕ꯫ ꯖꯩꯁꯦ ꯀꯤ ꯃꯨꯁ꯭ꯔꯤꯛꯅ ꯐꯔꯤꯁꯇꯥ ꯑꯜꯂꯥꯍꯒꯤ ꯕꯦꯇꯤꯌꯥꯅꯤ ꯍꯥꯏꯔꯤ ꯁꯨꯃꯥꯏꯅ꯫ ꯇꯣꯉꯥꯟ ꯇꯣꯉꯥꯟꯕ ꯃꯑꯣꯡꯗ ꯃꯈꯣꯏꯅ ꯑꯜꯂꯥꯍꯁꯦ ꯑꯍꯨꯝ ꯊꯣꯛꯅ ꯂꯧꯋꯦꯕ꯫ ꯏꯁꯥꯅꯦ, ꯑꯜꯂꯥꯍꯅꯦ, ꯖꯤꯕ꯭ꯔꯥꯏꯜꯅꯦ꯫ ꯕꯥꯖ ꯃꯨꯐꯁꯤꯔꯤꯟ ꯈꯔꯅ ꯀꯔꯤ ꯍꯥꯏꯔꯤ? ꯖꯤꯕ꯭ꯔꯥꯏꯜ ꯍꯨꯟꯗꯣꯛꯑꯒ ꯏꯁꯥꯅꯦ, ꯑꯜꯂꯥꯍꯅꯦ, ꯃꯔꯤꯌꯝꯅꯦ꯫ ꯑꯍꯨꯝꯁꯤ ꯃꯈꯣꯏꯅ ꯑꯜꯂꯥꯍꯒ ꯃꯥꯟꯅꯅ ꯂꯧꯋꯦꯕ ꯊꯥꯛꯁꯦ꯫ ꯑꯗꯨꯕꯨꯅꯤꯁꯦ, ولا تقولوا ثلاثة ꯍꯥꯏꯁꯦ꯫ ꯑꯜꯂꯥꯍ ꯑꯍꯨꯝꯅꯤ ꯍꯥꯏꯒꯅꯨ, ꯅꯠꯇ꯭ꯔꯒꯅ ꯑꯜꯂꯥꯍ ꯑꯍꯨꯝ ꯊꯣꯛꯄꯒꯤ ꯁꯔꯨꯛ ꯑꯃꯅꯤ ꯍꯥꯏꯒꯅꯣꯕ ꯏꯁꯥꯁꯦ꯫ انتهوا, ꯕꯥꯁ ꯑꯣꯏꯍꯧꯔꯣ, ꯍꯥꯏꯕ ꯏꯜꯍꯧꯔꯣ, ꯅꯃꯥꯏ ꯂꯩꯊꯣꯛꯍꯧꯔꯣ, ꯏꯟꯖꯍꯧꯔꯣ ꯁꯤꯅꯦ ꯍꯥꯏꯁꯦ꯫ انتهوا, ꯅꯈꯣꯏ ꯏꯟꯖꯍꯧꯔꯣ, خيرا لكم, ꯅꯈꯣꯏꯒꯤ ꯑꯐꯕ ꯑꯣꯏꯒꯅꯦꯕ꯫ خيرا لكم, ꯅꯈꯣꯏꯒꯤ ꯑꯐꯕ ꯑꯣꯏꯒꯅꯦꯕ ꯏꯜꯍꯧꯕ ꯇꯥꯔꯒꯗꯤ, ꯅꯁꯔꯥꯅꯤꯗ ꯑꯜꯂꯥꯍꯅ ꯍꯥꯏꯔꯤꯁꯦ꯫ ꯑꯗꯨ ꯅꯈꯣꯏꯅ ꯏꯁꯥꯕꯨ ꯑꯜꯂꯥꯍꯒꯤ ꯃꯆꯥꯅꯤ ꯍꯥꯏꯔꯤꯗꯨꯁꯨ ꯂꯥꯜꯂꯤ, ꯏꯁꯥꯕꯨ ꯑꯜꯂꯥꯍꯅꯤꯅ ꯍꯥꯏꯔꯤꯗꯨꯁꯨ ꯂꯥꯜꯂꯤ, ꯑꯗꯨ ꯃꯔꯤꯌꯝꯕꯨ ꯑꯜꯂꯥꯍꯅꯤ ꯍꯥꯏꯔꯤꯗꯨꯁꯨ ꯂꯥꯜꯂꯤ, ꯃꯔꯤꯌꯝꯕꯨ ꯑꯜꯂꯥꯍꯒꯤ ꯅꯨꯄꯤꯅꯤ ꯍꯥꯏꯔꯤꯗꯨꯁꯨ ꯂꯥꯜꯂꯤ, ꯖꯤꯕ꯭ꯔꯥꯏꯜꯕꯨ ꯑꯜꯂꯥꯍꯅꯤ ꯍꯥꯏꯔꯤꯗꯨꯁꯨ ꯂꯥꯜꯂꯤ, ꯖꯤꯕ꯭ꯔꯥꯏꯜ ꯑꯜꯂꯥꯍꯒꯤ ꯃꯆꯥꯅꯤ ꯍꯥꯏꯔꯤꯗꯨꯁꯨ ꯂꯥꯜꯂꯦꯕ꯫ ꯂꯣꯏꯅꯃꯛ ꯂꯥꯜꯂꯦꯕ꯫ ꯃꯔꯝ ꯑꯗꯨꯅ ꯅꯈꯣꯏꯒꯤ ꯗꯤꯟꯗ ꯑꯗꯨꯒꯨꯝꯕ ꯋꯥꯐꯝꯁꯤꯡꯗꯣ ꯍꯥꯞꯆꯤꯜꯂꯒ ꯙꯔꯃꯅꯦꯅ ꯆꯠꯀꯅꯣꯕ꯫ ꯁꯤꯅꯦꯕ ꯑꯜꯂꯥꯍꯅ ꯉꯁꯥꯏ ꯑꯍꯥꯟꯕꯗ "يا أهل الكتاب" ꯑꯅ ꯀꯔꯤ ꯋꯥꯔꯅꯤꯡ ꯄꯤꯔꯤꯁꯤ꯫ لا تغلوا في دينكم ꯍꯥꯏꯅ꯫ ꯍꯦꯟꯖꯤꯟꯅ ꯇꯧꯒꯅꯨ ꯅꯈꯣꯏꯒꯤ ꯗꯤꯟꯒꯤ ꯃꯨꯑꯥꯃꯤꯂꯥꯗ ꯍꯥꯏꯅ꯫ انتهوا خيرا لكم، ꯍꯦ ꯅꯁꯥꯔꯥ ꯑꯍꯂꯦ ꯀꯤꯇꯥꯕ ꯀꯥꯡꯕꯨꯁꯤꯡ، انتهوا، ꯅꯈꯣꯏ ꯍꯥꯏꯕꯤꯍꯧꯔꯣ، خيرا لكم، ꯅꯈꯣꯏꯒꯤꯗꯃꯛꯇ ꯑꯐꯕ ꯑꯣꯏꯒꯅꯤ ꯑꯗꯨ ꯑꯣꯏꯔꯒꯗꯤ꯫ إنما الله إله واحد، ꯇꯁꯦꯡꯅꯃꯛ ꯑꯜꯂꯥꯍ ꯇꯕꯥꯔꯛ ꯋ ꯇꯥꯂꯥꯗꯤ ꯂꯥꯠꯄꯗ ꯃꯇꯤꯛ ꯆꯥꯔꯕ ꯑꯀꯦꯂꯥ ꯃꯊꯟ ꯈꯛꯇ ꯑꯣꯏꯕ ꯃꯄꯨꯅꯦꯕ ꯃꯍꯥꯛꯇꯤ꯫ ꯂꯥꯠꯄꯗ ꯃꯇꯤꯛ ꯆꯥꯔꯕ, ꯏꯕꯥꯗꯠ ꯇꯧꯕꯗ ꯃꯇꯤꯛ ꯆꯥꯔꯕ ꯃꯄꯨ ꯃꯍꯥꯛ ꯃꯊꯟ ꯈꯛꯇꯅꯦꯕ꯫ سبحانه، ꯃꯍꯥꯛꯇꯤ ꯅꯈꯣꯏꯅ ꯍꯥꯏꯔꯤꯕ ꯄꯨꯝꯅꯃꯛꯁꯤꯡꯗꯨꯗꯒꯤ ꯄꯥꯛ ꯁꯥꯐꯅꯦꯕ ꯃꯥꯗꯤ꯫ ꯅꯈꯣꯏꯅ ꯍꯥꯏꯔꯤꯁꯤꯡꯗꯨ ꯑꯔꯥꯟꯕꯅꯤ, ꯅꯈꯣꯏꯅ ꯍꯥꯏꯔꯤꯕ ꯋꯥꯐꯝꯁꯤꯡꯗꯨꯗꯒꯤ ꯑꯜꯂꯥꯍꯗꯤ ꯄꯥꯛ ꯁꯥꯐꯅꯤ, ꯁꯦꯡꯉꯕꯅꯦꯕ ꯅꯈꯣꯏꯅ ꯍꯥꯏꯔꯤꯕ ꯋꯥꯐꯝꯁꯤꯡ ꯑꯗꯨꯗꯒꯤ꯫ ꯑꯁꯦꯡꯕꯅꯦꯕ ꯑꯜꯂꯥꯍꯗꯤ꯫ سبحانه، ꯃꯍꯥꯛꯀꯤ ꯒꯨꯟ ꯑꯃꯛꯄ ꯑꯃꯐꯥꯎ ꯂꯩꯇꯦꯕ꯫ ꯃꯆꯥ ꯂꯩꯔꯗꯤ ꯑꯃꯛꯄ ꯂꯩꯗꯣꯔꯤꯅꯤ ꯅꯠꯇ꯭ꯔꯥ? ꯃꯄꯥ ꯂꯩꯕ ꯃꯆꯥ ꯍꯥꯏꯁꯤ ꯁꯣꯏꯗꯅ ꯑꯃꯛꯄ ꯑꯁꯣꯏꯕ ꯂꯩꯒꯗꯕꯅꯦꯕ꯫ ꯑꯗꯣ ꯑꯜꯂꯥꯍꯗꯤ ꯑꯃꯛꯄ ꯑꯁꯣꯏꯕ ꯂꯩꯇꯦꯕ, ꯃꯔꯝꯗꯤ ꯃꯍꯥꯛ ꯃꯆꯥ ꯂꯩꯕ ꯌꯥꯗꯦꯕ꯫ سبحانه، ꯑꯜꯂꯥꯍꯗꯤ ꯁꯦꯡꯉꯤ, ꯑꯃꯛꯄ ꯑꯃ ꯐꯥꯎꯕ ꯂꯩꯇꯦ꯫ أي، ꯃꯗꯨꯗꯤ، يكون، ꯑꯣꯏꯕ, له، ꯑꯜꯂꯥꯍꯒꯤꯗꯃꯛꯇ، ولد، ꯃꯆꯥ꯫ ꯑꯜꯂꯥꯍꯒꯤꯗꯃꯛꯇ ꯃꯆꯥ ꯂꯩꯕ ꯍꯥꯏꯕ ꯋꯥꯐꯝ ꯑꯁꯦ ꯃꯁꯤꯗꯒꯤ ꯑꯜꯂꯥꯍꯗꯤ ꯕꯔꯤꯅꯦꯕ꯫ ꯑꯜꯂꯥꯍꯗꯤ ꯕꯔꯤꯅꯦꯕ꯫ ꯁꯤꯗꯒꯤ ꯑꯜꯂꯥꯍ ꯄꯨꯝꯁꯦꯡ ꯁꯦꯡꯉꯦ, ꯑꯜꯂꯥꯍ ꯄꯨꯔꯥ ꯄꯨꯝꯊ ꯊꯥꯞꯇꯣꯛꯈ꯭ꯔꯕ ꯄꯣꯠꯅꯦꯕ ꯑꯜꯂꯥꯍ꯫ ꯑꯜꯂꯥꯍ ꯃꯆꯥ ꯂꯩꯇꯦ ꯍꯥꯏꯕꯅꯦꯕ꯫ سبحانه أن يكون له ولد، ꯑꯜꯂꯥꯍ ꯇꯕꯥꯔꯛ ꯋ ꯇꯥꯂꯥꯗꯤ ꯃꯍꯥꯛꯀꯤ ꯃꯆꯥ ꯂꯩ ꯍꯥꯏꯕꯁꯤꯗꯒꯤ ꯃꯍꯥꯛ ꯑꯜꯂꯥꯍ ꯄꯥꯛ ꯁꯥꯐꯅꯤ, ꯑꯜꯂꯥꯍ ꯃꯆꯥ ꯂꯩꯇꯦ ꯁꯤꯅꯤ ꯍꯥꯏꯁꯦ꯫ له، ꯃꯍꯥꯛ ꯈꯛꯀꯤꯗꯃꯛꯇꯅꯤ، ما في السماوات، ꯑꯁꯃꯥꯟ ꯃꯔꯣꯟ ꯇꯔꯦꯠꯇ ꯂꯩꯔꯤꯕ ꯃꯈꯂꯨꯛ ꯄꯨꯝꯅꯃꯛ, وما في الأرض، ꯖꯃꯤꯟ ꯃꯔꯣꯟ ꯇꯔꯦꯠ ꯑꯁꯤꯗ ꯂꯩꯔꯤꯕ ꯖꯤꯕ ꯖꯟꯇꯨ ꯃꯈꯂꯨꯛ ꯄꯨꯝꯅꯃꯛ ꯑꯜꯂꯥꯍ ꯃꯍꯥꯛ ꯈꯛꯀꯤꯗꯃꯛꯇꯅꯦꯕ꯫ ꯑꯜꯂꯥꯍꯒꯤ ꯈꯥꯁ ꯑꯣꯏꯅ ꯃꯆꯥ ꯈꯛꯀꯤ ꯗꯔꯀꯥꯔ, ꯃꯆꯥ ꯂꯩꯕ ꯈꯛꯀꯤ ꯗꯔꯀꯥꯔ ꯅꯠꯇꯦ ꯑꯜꯂꯥꯍꯗꯤ꯫ ꯑꯜꯂꯥꯍ, ꯃꯆꯥꯁꯦ, ꯃꯆꯥ ꯂꯩꯔꯒ ꯑꯜꯂꯥꯍꯗ ꯃꯥꯡꯕ ꯂꯩꯇꯦ, ꯇꯣꯡꯕ ꯂꯩꯇꯦ ꯑꯜꯂꯥꯍꯗ꯫ ꯑꯜꯂꯥꯍꯒꯤꯗꯤ ꯃꯆꯥꯒꯤ ꯋꯥ ꯂꯩꯇꯦ, ꯖꯃꯤꯟ ꯑꯃꯁꯨꯡ ꯑꯁꯃꯥꯟꯒꯤ ꯁꯜꯇꯅꯠ ꯄꯨꯝꯅꯃꯛꯁꯤ ꯑꯜꯂꯥꯍ ꯈꯛꯀꯤꯅꯤ ꯂꯣꯏꯅ꯫ وكفى بالله وكيلا، ꯑꯜꯂꯥꯍꯒꯤꯗꯃꯛꯇꯗꯤ ꯑꯜꯂꯥꯍ ꯈꯛ ꯀꯥꯐꯤꯅꯤ, وكيلا، ꯋꯀꯤꯜ, ꯀꯥꯔꯁꯥꯖ ꯑꯣꯏꯕꯗ ꯃꯇꯦꯡ ꯄꯥꯡꯕꯤꯅꯅꯕ ꯒꯤꯗꯃꯛꯇ ꯑꯜꯂꯥꯍ ꯈꯛꯅ ꯀꯥꯐꯤꯅꯦꯕ, ꯑꯣꯛꯑꯕꯅꯦꯕ꯫ لن يستنكف المسيح، ꯃꯁꯤꯍ ꯏꯁꯥ, ꯃꯁꯤꯗꯨꯕꯨꯅꯤꯀꯣ, ꯏꯁꯥ ꯍꯥꯏꯔꯤꯁꯦ, ꯏꯁꯥꯁꯤꯕꯨꯅꯦ ꯃꯁꯤꯍ ꯍꯥꯏꯔꯤꯁꯦ꯫ ꯃꯁꯤꯍ ꯏꯁꯥꯒꯤꯗꯃꯛꯇꯗꯤ ꯏꯀꯥꯏꯅꯤꯡꯉꯥꯏ, ꯆꯣꯞꯅꯤꯡꯉꯥꯏꯒꯤ ꯃꯔꯝ ꯂꯩꯇꯦꯕ꯫ أن يكون عبدا لله، ꯃꯍꯥꯛ ꯑꯁꯤ ꯑꯜꯂꯥꯍꯒꯤ ꯕꯟꯗꯥ ꯑꯣꯏꯕꯗ, ꯑꯜꯂꯥꯍꯒꯤ ꯏꯕꯥꯗꯠ ꯒꯨꯖꯥꯔ, ꯑꯜꯂꯥꯍꯒꯤ ꯍꯥꯏꯕ ꯏꯟꯕ ꯕꯟꯗꯥ ꯑꯣꯏꯕꯗ ꯏꯁꯥ ꯏꯀꯥꯏꯅꯤꯡꯉꯥꯏꯒꯤ, ꯆꯣꯞꯅꯤꯡꯉꯥꯏꯒꯤ, ꯃꯌꯦꯡ ꯇꯥꯅꯤꯡꯉꯥꯏꯒꯤ ꯀꯩꯁꯨ ꯃꯔꯝ ꯂꯩꯇꯦꯕ꯫ ꯏꯁꯥ ꯃꯁꯥꯅꯗꯤ ꯑꯩ ꯑꯜꯂꯥꯍꯒꯤ ꯕꯟꯗꯥꯅꯤ, ꯑꯩ ꯑꯜꯂꯥꯍꯒꯤ ꯃꯅꯥꯏꯅꯤ ꯍꯥꯏꯔꯤ꯫ ꯏꯁꯥ ꯃꯁꯥꯅ ꯑꯜꯂꯥꯍꯒꯤ ꯃꯅꯥꯏ ꯑꯣꯏꯕꯗꯤ ꯀꯩꯁꯨ ꯆꯣꯞꯅꯤꯡꯉꯥꯏ ꯂꯩꯇꯦꯕ꯫ ꯅꯈꯣꯏꯅ ꯀꯔꯤꯒꯤꯅꯣꯕ ꯏꯁꯥꯁꯤ ꯑꯜꯂꯥꯍꯒꯤ ꯃꯅꯥꯏ ꯑꯣꯏꯕꯗꯤ ꯆꯣꯞꯄꯤꯔꯤꯁꯤ? ꯑꯜꯂꯥꯍꯅꯦꯅ ꯊꯥꯡꯒꯠꯄꯤꯔꯤꯁꯤ꯫ ꯏꯁꯥ ꯃꯁꯥꯅꯗꯤ ꯑꯩ ꯑꯜꯂꯥꯍꯒꯤ ꯕꯟꯗꯥꯅꯦꯅ ꯍꯥꯏꯕ ꯌꯥꯔꯤ, ꯅꯈꯣꯏꯅꯗꯤ ꯑꯜꯂꯥꯍꯒꯤ ꯕꯟꯗꯥ ꯅꯠꯇꯦ, ꯑꯜꯂꯥꯍꯒ ꯃꯥꯅꯦꯅ ꯊꯥꯡꯒꯠꯂꯤꯁꯤ ꯀꯔꯤꯒꯤꯅꯣ ꯁꯤꯅꯤꯗ? ولل ملائكة المقربون, ꯃꯂꯥꯏꯀꯤ ꯐꯔꯤꯁꯇꯥꯁꯤꯡꯁꯤꯁꯨ ꯆꯣꯞꯇꯦ, ꯏꯀꯥꯏꯅꯤꯡꯉꯥꯏ ꯑꯣꯏꯗꯦ, ꯍꯟꯊꯅꯤꯡꯉꯥꯏꯒꯤ ꯃꯔꯝ ꯑꯣꯏꯗꯦ꯫ ꯍꯥꯏꯔꯤꯕ ꯐꯔꯤꯁꯇꯥꯁꯤꯡꯗꯤ ꯃꯨꯀꯔꯔꯕꯨꯟ, ꯃꯈꯣꯏꯗꯤ ꯑꯜꯂꯥꯍꯒꯤ ꯑꯅꯛꯄ ꯃꯅꯥꯏ ꯉꯥꯛꯇꯅꯦꯕ, ꯑꯜꯂꯥꯍꯒꯤ ꯑꯅꯛꯄ ꯃꯈꯂꯨꯛ ꯉꯥꯛꯇꯅꯤ ꯃꯈꯣꯏꯗꯤ꯫ ꯑꯗꯨꯒꯨꯝꯕ ꯑꯜꯂꯥꯍꯒꯤ ꯅꯛꯁꯤꯟꯅꯈ꯭ꯔꯕ ꯑꯜꯂꯥꯍꯒꯤ ꯃꯨꯀꯔꯔꯕ ꯐꯔꯤꯁꯇꯥꯁꯤꯡꯗꯣ ꯑꯗꯨꯁꯨ ꯏꯀꯥꯏꯗꯦꯕ, ꯃꯈꯣꯏꯁꯨ ꯑꯜꯂꯥꯍꯒꯤ ꯕꯟꯗꯥ ꯑꯣꯏꯕꯗ, ꯑꯜꯂꯥꯍꯒꯤ ꯏꯕꯥꯗꯠ ꯇꯧꯕꯗ ꯃꯈꯣꯏꯁꯨ ꯏꯀꯥꯏꯗꯦ, ꯃꯁꯤꯁꯨ ꯏꯀꯥꯏꯗꯦꯕ꯫ ꯃꯔꯝꯗꯤ ꯉꯁꯥꯏ ꯃꯈꯣꯏꯅ ꯃꯁꯤ ꯑꯃꯁꯨꯡ ꯐꯔꯤꯁꯇꯥꯕꯨ ꯑꯜꯂꯥꯍꯒ ꯃꯥꯟꯅꯅ ꯊꯝꯈꯤꯕꯗꯨ ꯑꯗꯨꯕꯨꯅꯤ ꯍꯥꯏꯔꯤꯁꯤ꯫ ꯃꯈꯣꯏꯅꯗꯤ ꯑꯜꯂꯥꯍꯗꯒꯤ ꯍꯟꯊꯔꯒ ꯑꯜꯂꯥꯍꯒꯤ ꯃꯈꯥꯗ ꯂꯩꯕꯗ ꯏꯀꯥꯏꯗ꯭ꯔꯒ ꯆꯣꯞꯇ꯭ꯔꯒ, ꯅꯈꯣꯏꯅ ꯏꯀꯥꯏꯕꯤꯔꯒ ꯃꯈꯣꯏ ꯑꯜꯂꯥꯍꯒ ꯃꯥꯟꯅꯅ ꯊꯝꯕꯤꯔꯤꯁꯤ ꯀꯔꯤꯒꯤꯅꯣ? ꯍꯟꯊꯕꯗ ꯏꯀꯥꯏꯔꯤꯁꯤ꯫ ꯐꯔꯤꯁꯇꯥ ꯑꯜꯂꯥꯍꯒꯤ ꯃꯈꯥꯗ ꯂꯩꯈ꯭ꯔꯒꯗꯤ ꯆꯣꯞꯄꯦꯅ ꯅꯈꯣꯏꯅ ꯑꯜꯂꯥꯍꯒ ꯃꯥꯟꯅꯅ ꯊꯥꯡꯒꯠꯂꯤꯗꯨ ꯀꯔꯤꯒꯤꯅꯣ ꯁꯤꯅꯤꯗ? ꯐꯔꯤꯁꯇꯥꯁꯨ ꯏꯀꯥꯏꯗꯦ, ꯃꯁꯤꯁꯨ ꯏꯀꯥꯏꯗꯦꯕ ꯑꯜꯂꯥꯍꯒꯤ ꯕꯟꯗꯥ ꯇꯧꯕꯗ, ꯑꯜꯂꯥꯍꯒꯤ ꯏꯕꯥꯗꯠ ꯇꯧꯕꯗ ꯑꯃꯁꯨꯡ ꯑꯜꯂꯥꯍꯒꯤ ꯕꯟꯗꯥ ꯑꯣꯏꯕꯗ꯫ ومن, ꯀꯅꯥꯒꯨꯝꯕꯅ يستنكف, ꯏꯀꯥꯏꯔꯕ ꯅꯠꯇ꯭ꯔꯒꯅ ꯌꯥꯝꯅ ꯆꯣꯞꯅ ꯍꯟꯊꯅ ꯈꯜꯂꯕ, عن عبادته, ꯑꯜꯂꯥꯍꯒꯤ ꯏꯕꯥꯗꯠ ꯇꯧꯕꯗ, ꯑꯜꯂꯥꯍꯒꯤ ꯕꯟꯗꯥ ꯑꯣꯏꯕꯗ, ꯑꯜꯂꯥꯍꯒꯤ ꯏꯕꯥꯗꯠ ꯇꯧꯕꯗ ꯀꯅꯥꯒꯨꯝꯕꯅ ꯍꯟꯊꯅ ꯆꯣꯞꯅ ꯏꯀꯥꯏꯅ ꯈꯜꯂꯦ, ويستكبر, ꯑꯃꯁꯨꯡ ꯃꯍꯥꯛꯅ ꯏꯟꯀꯥꯔ ꯇꯧꯔꯦ, ꯇꯀꯕꯨꯔ ꯇꯧꯔꯦ, ꯑꯜꯂꯥꯍꯒꯤ ꯕꯟꯗꯥ ꯑꯣꯏꯕꯕꯨ, ꯑꯜꯂꯥꯍꯒꯤ ꯏꯕꯥꯗꯠ ꯇꯧꯕꯕꯨ ꯃꯍꯥꯛꯅ ꯁꯤꯡꯅꯔꯦ, ꯏꯟꯀꯥꯔ ꯇꯧꯔꯦ꯫ ꯑꯗꯨ ꯑꯣꯏꯇꯥꯔꯒꯗꯤ, فسَ, ꯏꯀꯨꯏ ꯃꯀꯨꯏꯗꯅ, يحشر, ꯄꯨꯟ ꯀꯧꯈꯠꯀꯅꯤꯌꯦ, هم, ꯃꯈꯣꯏꯕꯨ, إليه, ꯑꯜꯂꯥꯍꯒꯤ ꯃꯥꯏꯀꯩꯗ, جميعا, ꯄꯨꯂꯞ ꯄꯨꯟꯅ꯫ ꯑꯜꯂꯥꯍꯒꯤ ꯏꯕꯥꯗꯠ ꯇꯧꯕꯗ ꯏꯀꯥꯏꯔꯕ, ꯆꯣꯞꯄꯦ ꯍꯥꯏꯅ ꯈꯜꯂꯕ, ꯑꯃꯁꯨꯡ ويستكبر, ꯑꯜꯂꯥꯍꯒꯤ ꯏꯕꯥꯗꯠ ꯇꯧꯕꯗ ꯃꯈꯣꯏꯅ ꯏꯟꯀꯥꯔ ꯇꯧꯕ ꯇꯥꯔꯕꯗꯤ, فسيحشرهم إليه جميعا, ꯑꯜꯂꯥꯍ ꯇꯕꯥꯔꯛ ꯋ ꯇꯥꯂꯥꯅ ꯃꯈꯣꯏ ꯈꯨꯗꯤꯡꯃꯛꯄꯨ ꯏꯀꯨꯏ ꯃꯀꯨꯏꯗꯅ ꯑꯜꯂꯥꯍꯒꯤ ꯃꯅꯥꯛꯇ ꯀꯧꯈꯠꯂꯒ ꯃꯈꯣꯏꯕꯨ ꯍꯌꯦꯡ ꯄꯔꯦꯡ ꯂꯦꯞꯍꯟꯒꯅꯤ, ꯑꯗꯨꯒ ꯑꯜꯂꯥꯍꯅ ꯁꯖꯥꯏ ꯄꯤꯒꯅꯤ, ꯗꯟꯗꯤ ꯄꯤꯒꯅꯦꯕ꯫ ꯍꯥꯏꯗꯤ ꯃꯈꯣꯏꯕꯨ ꯑꯜꯂꯥꯍꯅ ꯏꯀꯨꯏ ꯀꯨꯏꯗꯅ ꯀꯧꯈꯠꯂꯅꯤ ꯍꯥꯏꯔꯤꯁꯤ ꯀꯌꯥꯃꯠꯀꯤ ꯅꯨꯃꯤꯠꯇ ꯄꯨꯂꯞ ꯄꯨꯟꯅ ꯍꯥꯏꯕ ꯏꯟꯗꯕ ꯃꯈꯣꯏ ꯀꯧꯈꯠꯂꯛꯀꯅꯦꯕ꯫ فأما الذين آمنوا وعملوا الصالحات, ꯑꯗꯨꯒꯤ ꯃꯇꯨꯡꯗ ꯑꯗꯨꯒꯨꯝꯕ ꯀꯥꯡꯕꯨ ꯏꯃꯥꯟ ꯋꯥꯂꯥꯁꯤꯡ ꯑꯗꯨꯅ, ꯑꯗꯨꯒꯨꯝꯕ ꯀꯥꯡꯕꯨꯁꯤꯡ ꯑꯗꯨꯅ ꯏꯃꯥꯟ ꯄꯨꯔꯛꯑꯦ, وعملوا الصالحات, ꯑꯗꯨꯒꯤ ꯃꯇꯨꯡꯗ ꯑꯐꯕ ꯑꯃꯜꯁꯨ ꯇꯧꯔꯦ ꯃꯈꯣꯏꯅ, فيوفيهم, ꯑꯗꯨ ꯑꯣꯏꯇꯥꯔꯒꯗꯤ ꯄꯨꯔꯥ ꯄꯨꯔꯥ ꯃꯄꯨꯡ ꯐꯥꯅ ꯐꯥꯅ ꯄꯤꯒꯅꯤ ꯃꯈꯣꯏꯉꯣꯟꯗ, أجورهم, ꯃꯈꯣꯏꯒꯤ ꯑꯖꯔ ꯁꯋꯥꯕ ꯃꯍꯩꯁꯤꯡ ꯑꯗꯨ, ꯀꯅꯥꯒꯨꯝꯕꯅ ꯏꯃꯥꯟ ꯄꯨꯔꯛꯂꯕꯒꯤ ꯃꯇꯨꯡꯗ, وعملوا الصالحات, ꯑꯐꯕ ꯏꯕꯥꯗꯠ ꯇꯧꯔꯕꯗꯤ, فيوفيهم, ꯑꯗꯨꯒꯨꯝꯕ ꯀꯥꯡꯕꯨꯁꯤꯡ ꯑꯗꯣ ꯑꯩꯅ ꯄꯤꯒꯅꯤꯌꯦ, ꯃꯄꯨꯡ ꯐꯥꯅ ꯐꯥꯅ ꯄꯤꯒꯅꯦꯕ꯫ أجورهم, ꯃꯈꯣꯏꯒꯤ ꯃꯍꯩ ꯁꯋꯥꯕ, ꯑꯗꯨꯒ ويزيدهم, ꯑꯃꯁꯨꯡ ꯍꯦꯟꯒꯠꯍꯟꯒꯅꯤ ꯑꯩꯅ ꯃꯈꯣꯏꯉꯣꯟꯗ, من فضله, ꯑꯜꯂꯥꯍꯒꯤ ꯊꯧꯖꯥꯟ, ꯑꯜꯂꯥꯍꯒꯤ ꯊꯧꯖꯥꯟꯗꯒꯤ ꯃꯈꯣꯏꯒꯤ ꯃꯍꯩꯒꯤ ꯁꯋꯥꯕꯀꯤ ꯆꯥꯡꯁꯤ ꯑꯜꯂꯥꯍꯅ ꯑꯃꯨꯛꯀ ꯍꯦꯟꯒꯠꯍꯟꯒꯅꯦꯕ꯫ ꯑꯖꯔ ꯁꯋꯥꯕꯀꯤ ꯆꯥꯡꯁꯤ ꯄꯤꯐꯝ ꯊꯣꯛꯄ ꯆꯥꯡꯗꯒꯤ ꯑꯜꯂꯥꯍꯅ ꯍꯦꯟꯒꯠꯍꯟꯒꯅꯤ꯫ ꯁꯝꯅ ꯍꯥꯏꯔꯕꯗ ꯅꯦꯀꯤ ꯑꯃ ꯇꯧꯔꯗꯤ ꯅꯦꯀꯤ 10 ꯐꯪꯒꯅꯤꯗꯅ꯫ ꯅꯦꯀꯤ 10ꯁꯤꯒꯤ ꯃꯊꯛꯇ ꯑꯜꯂꯥꯍꯅ ꯍꯦꯟꯒꯠꯍꯟꯒꯅꯤ ꯅꯦꯀꯤ 700ꯅꯤꯗꯅ꯫ ꯅꯦꯀꯤ 700ꯁꯤꯒꯤ ꯃꯊꯛꯇ ꯑꯃꯨꯛꯀ ꯑꯜꯂꯥꯍ ꯇꯕꯥꯔꯛ ꯋ ꯇꯥꯂꯥꯅ ꯍꯦꯟꯒꯠꯍꯟꯒꯦ ꯍꯥꯏꯔꯒꯗꯤ ꯅꯦꯀꯤ ꯂꯥꯈ 3, ꯂꯥꯈ 7, ꯅꯦꯀꯤ ꯂꯥꯈ 7 ꯐꯥꯎ ꯍꯦꯟꯒꯠꯍꯟꯒꯅꯦꯕ꯫ ꯑꯗꯨꯅꯤꯁꯦ, ويزيدهم من فضله, ꯑꯃꯁꯨꯡ ꯍꯦꯟꯒꯠꯍꯟꯒꯅꯤ ꯑꯁꯤꯒꯨꯝꯕ ꯏꯃꯥꯟ ꯋꯥꯂꯥ ꯑꯐꯕ ꯏꯕꯥꯗꯠ ꯇꯧꯔꯤꯕ ꯀꯥꯡꯕꯨꯁꯤꯡ ꯑꯁꯤ, ويزيدهم, ꯍꯦꯟꯒꯠꯍꯟꯒꯅꯤ ꯃꯈꯣꯏꯕꯨ من فضله, ꯑꯜꯂꯥꯍꯒꯤ ꯃꯥꯏꯀꯩꯗꯒꯤ ꯊꯧꯖꯥꯜ꯫ وأما الذين استنكفوا, ꯑꯃꯁꯨꯡ ꯑꯗꯨꯒꯨꯝꯕ ꯃꯤꯑꯣꯏꯁꯤꯡ ꯑꯗꯨꯅ استنكفوا, ꯏꯀꯥꯏꯔꯕ, ꯑꯜꯂꯥꯍꯒꯤ ꯏꯕꯥꯗꯠ ꯇꯧꯕꯗ, ꯅꯠꯇ꯭ꯔꯒꯅ ꯑꯜꯂꯥꯍꯒꯤ ꯃꯈꯥꯗ ꯊꯪꯅ ꯑꯜꯂꯥꯍꯒꯤ ꯕꯟꯗꯥ ꯑꯃ ꯑꯣꯏꯅ ꯂꯩꯕꯗ ꯃꯁꯥꯅ ꯍꯟꯊꯩ ꯆꯣꯞꯄꯦꯅ ꯈꯜꯂꯕ, واستكبروا, ꯑꯃꯁꯨꯡ ꯃꯍꯥꯛ ꯃꯁꯥꯅ ꯏꯟꯀꯥꯔ ꯇꯧꯔꯦ ꯑꯜꯂꯥꯍꯒꯤ ꯏꯕꯥꯗꯠ ꯇꯧꯕꯕꯨ, ꯑꯗꯨ ꯑꯣꯏꯇꯥꯔꯒꯗꯤ ꯑꯩꯅ ꯑꯗꯨꯒꯨꯝꯕ ꯃꯤꯑꯣꯏꯁꯤꯡ ꯑꯗꯨꯕꯨ فيعذبهم عذابا أليما، فيعذب, ꯄꯤꯒꯅꯤ ꯑꯖꯥꯕ, هم, ꯃꯈꯣꯏꯕꯨ, عذابا, ꯀꯔꯝꯕ ꯑꯖꯥꯕ? أليما, ꯇꯝꯊꯤꯔꯕ ꯑꯖꯥꯕ ꯄꯤꯒꯅꯤ꯫ ꯇꯝꯊꯤꯔꯕ, ꯌꯥꯝꯅ ꯇꯝꯊꯤꯔꯕ, ꯀꯤꯅꯤꯡꯉꯥꯏ ꯃꯁꯛ ꯑꯣꯏꯔꯕ, ꯍꯦꯟꯒꯠ ꯊꯣꯏꯒꯠꯅ ꯑꯗꯨꯒꯨꯝꯕ ꯑꯖꯥꯕ ꯑꯩꯅ ꯄꯤꯒꯅꯦꯕ꯫ ꯍꯥꯏꯗꯤ ꯏꯟꯗꯕ, ꯑꯜꯂꯥꯍꯒꯤ ꯏꯕꯥꯗꯠ ꯇꯧꯕꯗ ꯏꯀꯥꯏꯔꯤꯕ, ꯍꯟꯊꯩꯑꯅ ꯈꯜꯂꯤꯕ, ꯑꯜꯂꯥꯍꯒꯤ ꯕꯟꯗꯥ ꯑꯣꯏꯕꯗ ꯇꯀꯕꯨꯔ ꯇꯧꯔꯤꯕ ꯀꯥꯡꯕꯨꯁꯤꯡ ꯑꯗꯨ꯫ ولا يجدون لهم من دون الله وليا ولا نصيرا، ولا يجدون, ꯐꯪꯉꯔꯣꯏꯌꯦ, لهم, ꯃꯈꯣꯏꯒꯤꯗꯃꯛꯇ, من دون الله, ꯑꯜꯂꯥꯍ ꯅꯠꯇꯅ, وليا, ꯑꯜꯂꯥꯍ ꯅꯠꯇꯅ, وليا, ꯌꯦꯡꯁꯤꯟꯕꯤꯅꯅꯕ, ꯅꯤꯒ꯭ꯔꯥꯅꯤ ꯑꯣꯏꯕꯤꯅꯅꯕ, ولا نصيرا, ꯑꯃꯁꯨꯡ ꯃꯇꯦꯡ ꯄꯥꯡꯕꯤꯅꯅꯕ꯫ ولا يجدون لهم من دون الله, ꯐꯪꯉꯔꯣꯏꯗꯕꯅꯤ ꯃꯈꯣꯏꯁꯤꯡ ꯑꯗꯨꯒꯤꯗꯃꯛꯇꯗꯤ ꯑꯜꯂꯥꯍ ꯅꯠꯇꯅ, ꯑꯜꯂꯥꯍ ꯅꯠꯇꯅ, ꯑꯜꯂꯥꯍꯒꯤ ꯑꯇꯣꯞꯄꯗ ꯃꯈꯣꯏꯕꯨ ꯌꯦꯡꯁꯤꯟꯕꯤꯅꯅꯕ, ꯃꯇꯦꯡ ꯄꯥꯡꯕꯤꯅꯅꯕ, ꯃꯈꯣꯏꯒꯤ ꯁꯦꯟꯅꯕꯤꯅꯅꯕ ꯀꯅꯥꯒꯨꯝꯕ ꯑꯃꯐꯥꯎ ꯐꯪꯉꯔꯣꯏꯕ ꯍꯌꯦꯡ ꯗꯣꯖꯈꯀꯤ ꯃꯩꯀꯣꯟꯗꯨꯗ꯫ ꯗꯣꯖꯈꯀꯤ ꯃꯩꯀꯣꯟꯗ ꯃꯈꯣꯏꯕꯨ ꯃꯇꯦꯡ ꯄꯥꯡꯕꯤꯅꯕ ꯃꯤ ꯑꯃ ꯆꯪꯉꯛꯑꯔꯣꯏꯕ, ꯐꯪꯉꯔꯣꯏꯕ ꯑꯜꯂꯥꯍ ꯅꯠꯇꯅ ꯃꯇꯦꯡ ꯄꯥꯡꯅꯤꯡꯉꯥꯏꯒꯤ꯫ وليا, ꯃꯈꯣꯏꯕꯨ ꯌꯦꯡꯁꯤꯟꯕꯤꯅꯅꯕ, ꯁꯣꯏꯈꯤꯗꯅꯕ, ꯉꯥꯡꯈꯤꯗꯅꯕ ꯍꯥꯏꯅ ꯋꯥꯂꯤ ꯑꯣꯏꯕꯤꯒꯗꯕ ꯃꯤꯁꯦ ꯃꯈꯣꯏꯒꯤ ꯀꯅꯥꯒꯨꯝꯕ ꯑꯃꯐꯥꯎ ꯂꯩꯔꯔꯣꯏꯗꯕꯅꯦ ꯃꯇꯝꯗꯨꯗꯗꯤ꯫ يا أيها الناس, ꯍꯦ ꯃꯤꯑꯣꯏꯕ ꯄꯨꯝꯅꯃꯛꯁꯤꯡ, قد جاءتكم, ꯊꯥꯡꯒꯩꯃꯛ ꯁꯦꯡꯅ, قد, ꯊꯥꯡꯒꯩꯃꯛ ꯁꯦꯡꯅ, جاء, ꯂꯥꯛꯈ꯭ꯔꯕꯅꯦ, كم, ꯅꯈꯣꯏꯒꯤ ꯅꯅꯥꯛꯇ, برهان, ꯗꯂꯤꯜ, ꯁꯨꯕꯨꯠ, ꯁꯅꯗ, من ربكم, ꯅꯈꯣꯏꯒꯤ ꯃꯄꯨꯒꯤ ꯃꯥꯏꯀꯩꯗꯒꯤ꯫ ꯍꯦ ꯃꯤꯑꯣꯏꯕꯁꯤꯡ, قد جاءكم, ꯊꯥꯡꯒꯩꯃꯛ ꯁꯦꯡꯅ ꯊꯥꯔꯛꯈ꯭ꯔꯕꯅꯤ ꯅꯈꯣꯏꯒꯤ ꯅꯅꯥꯛꯇ ꯕꯨꯔꯍꯥꯟ, ꯗꯂꯤꯜ꯫ ꯕꯨꯔꯍꯥꯟ ꯃꯥꯏꯅ ꯗꯂꯤꯜ꯫ ꯕꯨꯔꯍꯥꯟ ꯃꯥꯏꯅ ꯗꯂꯤꯜ꯫ ꯗꯂꯤꯜ ꯑꯁꯤ ꯃꯐꯝꯁꯤꯗ, ꯑꯦ ꯃꯤꯑꯣꯏꯕꯁꯤꯡ, ꯅꯈꯣꯏꯒꯤ ꯅꯅꯥꯛꯇ ꯂꯥꯛꯈ꯭ꯔꯕꯅꯤ ꯗꯂꯤꯜ ꯍꯥꯏꯔꯤꯁꯦ ꯃꯨꯍꯝꯃꯗ ꯁꯜꯂꯜꯂꯥꯍꯨ ꯑꯂꯩꯍꯤ ꯋꯥꯁꯜꯂꯝꯕꯨꯅꯤ꯫ ꯃꯨꯍꯝꯃꯗ ꯁꯜꯂꯜꯂꯥꯍꯨ ꯑꯂꯩꯍꯤ ꯋꯥꯁꯜꯂꯝꯁꯤ ꯎꯝꯃꯠ ꯄꯨꯝꯅꯃꯛꯀꯤꯗꯃꯛꯇ, ꯃꯤꯑꯣꯏꯕ ꯄꯨꯝꯅꯃꯛꯀꯤꯗꯃꯛꯇ ꯕꯨꯔꯍꯥꯟꯅꯦꯕ, ꯗꯂꯤꯜꯅꯦꯕ, ꯁꯅꯗꯅꯦꯕ ꯃꯥꯁꯦ꯫ ꯃꯤꯔ ꯔꯕꯤꯀꯨꯝ, ꯅꯈꯣꯏꯒꯤ ꯃꯄꯨꯒꯤ ꯃꯥꯏꯀꯩ, ꯅꯈꯣꯏꯒꯤ ꯃꯄꯨꯒꯤ ꯃꯥꯏꯀꯩꯗꯒꯤ ꯊꯥꯈ꯭ꯔꯕꯅꯦꯕ ꯁꯅꯗ, ꯑꯩꯅ ꯄꯤꯈ꯭ꯔꯕꯅꯦꯕ ꯅꯈꯣꯏꯒꯤ ꯅꯅꯥꯛꯇ꯫ ꯃꯗꯨ ꯀꯅꯥꯅꯣ? ꯅꯈꯣꯏꯒꯤ ꯅꯕꯤꯅꯦꯕ꯫ ꯑꯗꯨꯒ ꯋꯥ ꯑꯟꯖꯜꯅꯥ, ꯑꯃꯁꯨꯡ ꯑꯩꯅ ꯊꯥꯈ꯭ꯔꯕꯅꯤ, ꯏꯂꯩꯀꯨꯝ, ꯅꯈꯣꯏ ꯈꯨꯗꯤꯡꯃꯛꯀꯤ ꯃꯥꯏꯀꯩꯗ, ꯅꯨꯔꯝ ꯃꯨꯕꯤꯅꯥ, ꯏꯐꯣꯡ ꯐꯣꯡꯅ ꯃꯉꯥꯜ ꯆꯦꯜꯂꯕ, ꯏꯐꯣꯡ ꯐꯣꯡꯅ ꯔꯣꯁꯅꯤ ꯑꯣꯏꯔꯕ, ꯆꯃꯛꯗꯥꯔ ꯑꯣꯏꯔꯕ ꯑꯗꯨꯒꯨꯝꯕ ꯄꯣꯠꯁꯛ ꯑꯃ ꯑꯩꯅ ꯅꯈꯣꯏꯒꯤ ꯅꯅꯥꯛꯇ ꯊꯥꯈ꯭ꯔꯕꯅꯦꯕ꯫ ꯅꯨꯔ, ꯅꯨꯔꯗꯤ ꯃꯉꯥꯜꯅꯤꯗꯅ, ꯑꯐꯣꯡ ꯃꯉꯥꯜ, ꯃꯨꯕꯤꯅꯥ ꯑꯐꯣꯡꯕ, ꯏꯐꯣꯡ ꯐꯣꯡꯉꯕ ꯅꯨꯔ ꯆꯦꯜꯂꯕ, ꯃꯉꯥꯜ ꯆꯦꯜꯂꯕ ꯑꯗꯨꯒꯨꯝꯕ ꯔꯣꯁꯅꯤ ꯑꯣꯏꯔꯕ, ꯆꯃꯛꯗꯥꯔ ꯑꯣꯏꯔꯕ ꯄꯣꯠ ꯑꯃ ꯑꯩꯅ ꯅꯈꯣꯏꯒꯤ ꯅꯅꯥꯛꯇ ꯊꯥꯈ꯭ꯔꯕꯅꯦ꯫ ꯑꯗꯨ ꯀꯔꯤꯅꯣ? ꯀꯨꯔꯥꯟ ꯄꯥꯛꯅꯦꯕ꯫ ꯑꯍꯥꯟꯕꯒꯤ ꯕꯨꯔꯍꯥꯟꯁꯤꯅ ꯃꯨꯍꯝꯃꯗꯅꯤ, ꯑꯅꯤꯁꯨꯕꯒꯤ ꯅꯨꯔꯁꯤꯅ ꯀꯨꯔꯥꯟꯅꯦꯕ꯫ ꯀꯨꯔꯥꯟꯁꯤ ꯅꯨꯔꯅꯁꯨ ꯈꯪꯅꯩ ꯃꯐꯝꯁꯤꯗ꯫ ꯐꯑꯝꯃ ꯂꯖꯤꯅ ꯑꯃꯅꯨ, ꯕꯔꯍꯥꯟ ꯑꯗꯨꯒꯨꯝꯕ ꯃꯤꯑꯣꯏꯁꯤꯡ ꯑꯗꯨꯅ ꯏꯃꯥꯟ ꯄꯨꯔꯛꯑꯦ, ꯕꯤꯜꯂꯥꯍꯤ, ꯑꯜꯂꯥꯍꯗ, ꯋꯥꯑꯇꯁꯃꯨ, ꯑꯃꯁꯨꯡ ꯆꯦꯠꯅ ꯄꯥꯏꯔꯦ, ꯕꯤꯍꯤ, ꯑꯜꯂꯥꯍꯕꯨ꯫ ꯑꯗꯨꯒꯨꯝꯕ ꯃꯤꯑꯣꯏꯁꯤꯡ ꯑꯗꯨꯅ ꯑꯜꯂꯥꯍꯗ ꯏꯃꯥꯟ ꯄꯨꯔꯛꯑꯦ ꯑꯃꯁꯨꯡ ꯃꯈꯣꯏꯅ ꯆꯦꯠꯅ ꯄꯥꯏꯔꯦ ꯑꯜꯂꯥꯍꯕꯨ, ꯅꯠꯇ꯭ꯔꯒꯅ ꯃꯈꯣꯏꯅ ꯆꯦꯠꯅ ꯄꯥꯏꯔꯦ ꯀꯨꯔꯥꯟꯕꯨ, ꯑꯜꯂꯥꯍꯒꯤ ꯍꯨꯀꯨꯝꯕꯨ꯫ ꯑꯗꯨ ꯑꯣꯏꯇꯥꯔꯒꯗꯤ, ꯐꯁꯌꯨꯗꯈꯤꯂꯨꯍꯨꯝ, ꯑꯩꯅ ꯆꯪꯍꯟꯒꯅꯤ ꯏꯀꯨꯏ ꯀꯨꯏꯗꯅ ꯃꯈꯣꯏꯕꯨ, ꯐꯤ ꯔꯍꯃꯇꯤꯝ ꯃꯤꯟꯍꯨ, ꯑꯩꯒꯤ ꯔꯍꯃꯠꯀꯤ ꯃꯥꯏꯀꯩꯗ꯫ ꯑꯩꯒꯤ ꯔꯍꯃꯠ ꯑꯗꯨꯗ ꯑꯩꯅ ꯆꯪꯍꯟꯒꯅꯦꯕ, ꯑꯜꯂꯥꯍꯒꯤ ꯃꯥꯏꯀꯩꯗꯒꯤ ꯂꯥꯛꯄ, ꯑꯜꯂꯥꯍꯒꯤ ꯃꯥꯏꯀꯩꯗꯒꯤ ꯄꯤꯔꯛꯄ ꯔꯍꯃꯠ ꯑꯗꯣ, ꯑꯗꯨꯒꯤ ꯃꯥꯏꯀꯩꯗ ꯑꯩꯅ ꯆꯪꯍꯟꯒꯅꯤ ꯃꯈꯣꯏꯕꯨ ꯏꯀꯨꯏ ꯀꯨꯏꯗꯅ ꯁꯤꯅꯤ ꯍꯥꯏꯔꯤꯁꯦ ꯑꯜꯂꯥꯍꯅ ꯍꯥꯏꯔꯤꯁꯦ꯫ ꯋꯥ ꯐꯖꯂꯤꯟ, ꯑꯃꯁꯨꯡ ꯑꯜꯂꯥꯍꯒꯤ ꯊꯧꯖꯥꯜꯒꯤ ꯃꯥꯏꯀꯩꯗ ꯃꯈꯣꯏꯕꯨ ꯑꯩꯅ ꯄꯨꯁꯤꯟꯒꯅꯦꯕ꯫ ꯑꯜꯂꯥꯍꯒꯤ ꯔꯍꯃꯠꯇꯤ ꯀꯩꯅꯣ? ꯖꯟꯅꯠꯅꯤ ꯅꯠꯇ꯭ꯔꯥ? ꯑꯜꯂꯥꯍꯒꯤ ꯊꯧꯖꯥꯜꯁꯨ ꯖꯟꯅꯠꯅꯤ, ꯖꯟꯅꯠꯀꯤ ꯑꯍꯦꯟꯕ ꯊꯥꯛꯅꯤ꯫ ꯑꯜꯂꯥꯍꯒꯤ ꯔꯍꯃꯠ, ꯑꯜꯂꯥꯍꯒꯤ ꯅꯨꯡꯁꯤꯕꯤꯕꯅꯤ, ꯑꯜꯂꯥꯍꯒꯤ ꯊꯧꯖꯥꯜ ꯖꯟꯅꯠꯅꯤ꯫ ꯋꯌꯍꯗꯤꯍꯤꯝ, ꯊꯨꯡꯍꯟꯕꯤꯒꯅꯤ, ꯌꯧꯍꯟꯕꯤꯒꯅꯤ ꯑꯩ ꯃꯈꯣꯏꯕꯨ, ꯏꯂꯩꯍꯤ, ꯑꯜꯂꯥꯍꯒꯤ ꯃꯥꯏꯀꯩꯗ, ꯁꯤꯔꯥꯇꯝ ꯃꯨꯁꯇꯀꯤꯃꯥ, ꯑꯆꯨꯝꯕ ꯂꯝꯕꯤꯗ꯫ ꯑꯜꯂꯥꯍ ꯇꯕꯥꯔꯛ ꯋ ꯇꯥꯂꯥꯅ ꯑꯜꯂꯥꯍꯒꯤ ꯈꯨꯠꯊꯥꯡꯗꯒꯤ ꯃꯈꯣꯏꯕꯨ ꯖꯟꯅꯠ ꯌꯧꯕ ꯂꯝꯕꯤ, ꯑꯆꯨꯝꯕ ꯂꯝꯕꯤꯗꯨꯗ ꯃꯈꯣꯏꯕꯨ ꯑꯜꯂꯥꯍꯅ ꯄꯨꯕꯤꯒꯅꯦꯕ꯫ ꯁꯤꯔꯥꯇꯝ ꯃꯨꯁꯇꯀꯤꯃꯥ, ꯑꯆꯨꯝꯕ ꯔꯥꯁꯇꯥꯗ ꯃꯈꯣꯏꯕꯨ ꯑꯜꯂꯥꯍꯅ, अल्लाह तक पहुंचा देगा, ꯁꯤꯅꯤ ꯍꯥꯏꯁꯦ꯫ उनको पहुंचा देगा अल्लाह तक, सीधी राह पर। ꯌꯁꯇꯐꯇꯨꯅꯀ, ꯍꯦ ꯃꯨꯍꯝꯃꯗ ꯁꯜꯂꯜꯂꯥꯍꯨ ꯑꯂꯩꯍꯤ ꯋꯁꯜꯂꯝ, ꯍꯪꯉꯤ ꯃꯤꯑꯣꯏꯕꯁꯤꯡꯅ ꯅꯉꯣꯟꯗ, ꯌꯁꯇꯐꯇꯨꯅꯀ, ꯅꯉꯣꯟꯗ ꯍꯪꯉꯤ ꯃꯁꯂꯥ ꯃꯤꯑꯣꯏꯕꯁꯤꯡꯅ꯫ ꯀꯨꯜ, ꯅꯪ ꯍꯥꯏꯗꯣꯛꯎ꯫ ꯃꯨꯍꯝꯃꯗ, ꯅꯪ ꯍꯥꯏꯗꯣꯛꯎ, ꯃꯈꯣꯏꯅ ꯍꯪꯉꯤꯗꯨꯒꯤ ꯄꯥꯎꯈꯨꯝ ꯅꯪ ꯄꯤꯌꯨ꯫ ꯀꯨꯜ, ꯅꯪ ꯍꯥꯏꯗꯣꯛꯎ, ꯑꯜꯂꯥꯍꯨ, ꯑꯜꯂꯥꯍꯅ, ꯌꯨꯐꯇꯤꯀꯨꯝ, ꯇꯥꯛꯊꯣꯛꯏꯌꯦ ꯅꯈꯣꯏꯉꯣꯟꯗ, ꯐꯤꯜ ꯀꯂꯥꯂꯥ, ꯀꯂꯥꯂꯥꯒꯤ ꯃꯔꯝꯗ꯫ ꯃꯈꯣꯏꯅ ꯍꯪꯉꯤꯁꯤꯁꯨ ꯀꯂꯥꯂꯥꯒꯤ ꯃꯔꯝꯗ ꯍꯪꯕꯅꯤ꯫ ꯑꯗꯣ ꯑꯜꯂꯥꯍꯅ ꯄꯥꯎꯈꯨꯝ ꯄꯤꯔꯤꯁꯤꯁꯨ, ꯃꯨꯍꯝꯃꯗ ꯁꯜꯂꯜꯂꯥꯍꯨ ꯑꯂꯩꯍꯤ ꯋꯁꯜꯂꯝꯗ ꯍꯥꯏꯍꯜꯂꯤꯁꯤꯁꯨ, ꯍꯦ ꯃꯨꯍꯝꯃꯗ, ꯅꯪ ꯍꯥꯏꯗꯣꯛꯎ, ꯑꯜꯂꯥꯍꯨ ꯌꯨꯐꯇꯤꯀꯨꯝ ꯐꯤꯜ ꯀꯂꯥꯂꯥ, ꯑꯜꯂꯥꯍ ꯇꯕꯥꯔꯛ ꯋ ꯇꯥꯂꯥꯅ ꯅꯈꯣꯏꯉꯣꯟꯗ ꯇꯥꯛꯊꯣꯛꯏꯌꯦ ꯀꯂꯥꯂꯥꯒꯤ ꯃꯇꯥꯡꯗ꯫ ꯀꯂꯥꯂꯥ ꯍꯥꯏꯕ ꯃꯇꯂꯕꯇꯤ, ꯀꯂꯥꯂꯥ ꯍꯥꯏꯕꯒꯤ ꯑꯥꯔꯊꯗꯤ ꯃꯄꯥꯁꯨ ꯂꯩꯇꯕ, ꯃꯃꯥꯁꯨ ꯂꯩꯇꯕ, ꯃꯆꯥꯁꯨ ꯂꯩꯇꯕ, ꯃꯇꯨꯁꯨ ꯂꯩꯇꯕ, ꯀꯅꯥꯝ ꯂꯩꯇꯕ꯫ ꯑꯗꯨꯝ ꯀꯔꯤ ꯀꯧꯏ? ꯀꯂꯥꯂꯥ ꯀꯧꯏ꯫ ꯃꯍꯥꯛꯇ ꯁꯤꯔꯒꯗꯤ ꯀꯝ ꯇꯧꯒꯗꯒꯦ ꯍꯥꯏꯕꯗꯤ ꯃꯇꯥꯡ, ꯂꯝꯁꯦ, ꯃꯤꯔꯥꯁ꯫ ꯏꯅꯤꯝꯔꯨꯎꯟ, ꯀꯔꯤꯒꯨꯝꯕ ꯅꯨꯄꯥ ꯑꯃ ꯍꯂꯀ, ꯍꯂꯥꯛ ꯑꯣꯏꯔꯦ, ꯁꯤꯔꯦ ꯃꯍꯥꯛ꯫ ꯂꯩꯁ ꯂꯍꯨ, ꯂꯩꯇꯦ ꯃꯍꯥꯛꯀꯤ ꯋꯂꯗ, ꯃꯆꯥꯁꯨ, ꯃꯇꯨꯁꯨ, ꯃꯄꯥꯁꯨ, ꯃꯃꯥꯁꯨ, ꯀꯅꯥꯝ ꯂꯩꯇ꯭ꯔꯦ꯫ ꯋꯂꯍꯨ ꯎꯈꯇꯨꯟ, ꯃꯍꯥꯛꯀꯤ ꯍꯥꯏꯕꯕꯨ ꯀꯅꯥ ꯂꯩ? ꯎꯈꯇꯨꯟ, ꯕꯍꯦꯟ ꯑꯃꯈꯛ ꯂꯩꯌꯦ꯫ ꯑꯗꯨ ꯑꯣꯏꯇꯥꯔꯒꯗꯤ ꯃꯍꯥꯛ ꯁꯤꯈꯤ ꯃꯇꯝꯗ ꯕꯍꯦꯟ ꯑꯃꯈꯛꯇ ꯃꯍꯥꯛꯀꯤ ꯂꯩꯃꯤꯟꯅꯔꯤꯅꯦ ꯃꯍꯥꯛꯀꯤ꯫ ꯑꯗꯨ ꯃꯍꯥꯛ ꯁꯤꯈꯤ ꯇꯥꯔꯒꯗꯤ ꯃꯍꯥꯛꯀꯤ ꯃꯥꯟ ꯑꯗꯨ ꯐꯂꯍꯥ ꯅꯤꯁꯐꯨ ꯃꯥ ꯇꯔꯀ, ꯐꯂꯍꯥ, ꯃꯍꯥꯛꯀꯤ ꯕꯍꯦꯟ ꯑꯗꯨꯒꯤꯗꯃꯛꯇ ꯅꯤꯁꯐꯨ, ꯇꯪꯈꯥꯏ ꯐꯪꯒꯅꯤꯌꯦ, ꯃꯥ ꯇꯔꯀ, ꯃꯍꯥꯛꯅ ꯊꯝꯃꯝꯃꯤꯕ ꯃꯥꯟ ꯗꯧꯂꯠꯁꯤꯡ ꯑꯗꯨꯗꯒꯤ꯫ ꯇꯪꯈꯥꯏ ꯑꯃꯅ ꯑꯁꯕꯥꯍꯅ ꯐꯪꯒꯅꯤ, ꯑꯁꯕꯥꯍꯅ꯫ ꯃꯥꯒꯤꯗꯤ ꯃꯆꯤꯟ ꯃꯅꯥꯎ ꯑꯅꯤꯈꯛꯇꯅꯤꯗꯅ, ꯕꯍꯦꯟꯗꯨꯒ ꯃꯥꯒ꯫ ꯃꯁꯥꯗꯤ ꯁꯤꯈ꯭ꯔꯦ, ꯍꯧꯖꯤꯛ ꯕꯍꯦꯟ ꯈꯛꯇ ꯉꯥꯏꯔꯦꯗꯅ꯫ ꯃꯥꯒꯤ ꯅꯁꯕꯤ ꯍꯀꯤꯀꯤꯗꯤ꯫ ꯃꯔꯝ ꯑꯗꯨꯅ ꯅꯁꯕꯤ ꯍꯀꯤꯀꯤꯗ ꯕꯍꯦꯟꯗꯨ ꯈꯛꯇ ꯂꯩꯔꯦ, ꯕꯍꯦꯟꯅ ꯇꯪꯈꯥꯏ ꯐꯪꯒꯅꯤ, ꯑꯇꯩꯗꯨꯗꯤ ꯃꯄꯥ ꯃꯄꯥ ꯄꯣꯛꯃꯤꯟꯅꯕ꯭ꯔꯥ ꯑꯁꯕꯥ ꯅꯛꯅꯕ ꯑꯗꯨꯝ ꯐꯪꯈ꯭ꯔꯅꯤ꯫ ꯇꯪꯈꯥꯏ꯫ ꯀꯔꯤꯒꯨꯝꯕ ꯑꯗꯨꯁꯨ ꯑꯁꯕꯥꯁꯨ ꯂꯩꯇ꯭ꯔꯦꯅꯦ, ꯐꯪꯕ ꯌꯥꯕ ꯃꯤ ꯑꯁꯕꯥꯗꯨꯁꯨ ꯂꯩꯇ꯭ꯔꯦꯅꯦ, ꯑꯗꯨ ꯑꯣꯏꯇꯥꯔꯒꯗꯤ ꯕꯍꯦꯟꯗꯨꯗ ꯄꯨꯂꯞ ꯄꯨꯟꯅ ꯍꯟꯖꯤꯜꯂꯛꯀꯅꯦꯕ, ꯃꯥꯁꯦ ꯗꯛ ꯂꯥꯎꯅ ꯍꯜꯂꯛꯀꯅꯦꯕ ꯑꯔꯦꯝꯕ ꯇꯪꯈꯥꯏꯗꯣ꯫ ꯋꯥꯍꯨꯋꯥ ꯌꯔꯤꯁꯨꯍꯥ, ꯋꯥꯍꯨꯋꯥ ꯌꯔꯤꯁꯨꯍꯥ꯫ ꯅꯨꯄꯤ ꯑꯗꯨꯒꯤ ꯋꯥꯔꯤꯁ ꯑꯣꯏꯍꯧꯔꯦ ꯅꯨꯄꯥꯗꯨꯅ꯫ ꯅꯨꯄꯤ ꯑꯗꯨꯒꯤ ꯋꯥꯔꯤꯁ ꯑꯣꯏꯍꯧꯔꯦ ꯅꯨꯄꯥꯗꯨꯅ꯫ ꯍꯥꯏꯕꯒꯤ ꯃꯇꯂꯕꯇꯤ ꯅꯨꯄꯤꯗꯨ ꯁꯤꯈ꯭ꯔꯦꯕ꯫ ꯑꯗꯨ ꯑꯣꯏꯇꯥꯔꯒꯗꯤ ꯅꯨꯄꯤꯗꯨꯒꯤ ꯋꯥꯔꯤꯁ ꯑꯣꯏꯍꯧꯔꯣꯏꯗ꯭ꯔꯥ ꯅꯨꯄꯥꯗꯨꯅ? ꯁꯤꯅꯤ ꯑꯣꯜꯂꯒ ꯑꯃꯨꯛ ꯎꯜꯇꯥ ꯂꯥꯛꯏꯁꯦ ꯑꯃꯨꯛꯀ꯫ ꯀꯔꯤ, ꯅꯨꯄꯤ ꯑꯗꯨꯒꯤ ꯋꯥꯔꯤꯁ ꯑꯣꯏꯍꯧꯔꯦ ꯅꯨꯄꯥꯗꯨꯅ꯫ ꯃꯔꯝ ꯑꯗꯨꯅ ꯅꯨꯄꯤꯗꯨ ꯁꯤꯈꯤ ꯇꯥꯔꯒꯗꯤ ꯅꯨꯄꯥꯗꯨꯅ ꯄꯨꯂꯞ ꯄꯨꯟꯅ ꯐꯪꯒꯅꯦꯕ꯫ ꯅꯨꯄꯤ ꯁꯤꯔꯒꯅ꯫ ꯍꯥꯏꯔꯤꯁꯤ ꯀꯔꯝꯕ ꯃꯇꯝꯗꯅꯣ ꯃꯅꯥꯎꯁꯦ ꯇꯪꯈꯥꯏ ꯐꯪꯗꯧꯔꯤꯁꯦ? ꯃꯅꯥꯎ ꯅꯠꯇ꯭ꯔꯒ ꯃꯌꯥꯝꯕꯁꯤꯅ ꯇꯪꯈꯥꯏ ꯐꯪꯗꯧꯔꯤꯁꯤ ꯅꯨꯄꯤ ꯁꯤꯈꯤꯕ ꯀꯥꯟꯗ, ꯄꯨꯂꯞ ꯄꯨꯟꯅ ꯐꯪꯗꯧꯔꯤꯁꯦ ꯀꯔꯝꯕ ꯃꯇꯝꯗꯅꯣ? ꯏꯟ ꯂꯝ ꯌꯀꯨꯜ ꯂꯍꯥ ꯋꯂꯗ꯫ ꯅꯨꯄꯤ ꯑꯗꯨꯅ ꯃꯍꯥꯛꯀꯤ ꯃꯆꯥ ꯑꯝꯇ ꯊꯝꯃꯝꯗ꯭ꯔ ꯀꯥꯟꯗꯅꯦ꯫ ꯃꯆꯥ ꯑꯝꯇ ꯄꯣꯛꯑꯝꯗ꯭ꯔ ꯀꯥꯟꯗ꯫ فإن كانتا اثنتين, ꯀꯔꯤꯒꯨꯝꯕ, فإن, ꯑꯗꯨꯒꯤ ꯃꯇꯨꯡꯗ ꯀꯔꯤꯒꯨꯝꯕ, كانتا اثنتين, ꯃꯍꯥꯛꯅ ꯅꯨꯄꯤ ꯑꯅꯤ ꯊꯝꯃꯝꯃꯦꯅꯦ꯫ ꯁꯤꯔꯤꯕ ꯕꯍꯟ ꯅꯠꯇ꯭ꯔꯒ ꯚꯥꯏꯁꯤꯅ ꯅꯨꯄꯤ ꯑꯅꯤ ꯊꯝꯃꯝꯃꯦꯕ꯫ ꯑꯗꯨ ꯑꯣꯏꯇꯥꯔꯗꯤ فلهما الثلثان مما تركا, ꯅꯨꯄꯤ ꯑꯅꯤꯅ ꯑꯗꯨꯅ ꯐꯪꯗꯧꯔꯤꯁꯤ, فلهما, ꯃꯈꯣꯏ ꯑꯅꯤꯒꯤꯗꯃꯛꯇꯗꯤ الثلثان, ꯑꯍꯨꯝ ꯊꯣꯛꯄꯒꯤ ꯑꯅꯤ ꯐꯪꯒꯅꯤ, مما تركا, ꯃꯌꯠ ꯑꯗꯨꯅ ꯊꯝꯃꯝꯃꯤꯕ ꯃꯥꯟ ꯑꯗꯨꯗꯒꯤ, ꯇꯔꯀꯥꯗꯨꯗꯒꯤ꯫ ꯃꯌꯠꯅ ꯊꯝꯃꯝꯃꯤꯕ ꯇꯔꯀꯥꯗꯨꯗꯒꯤ ꯁꯔꯨꯛ ꯑꯍꯨꯝ ꯊꯣꯛꯄꯒꯤ ꯑꯅꯤ ꯐꯪꯒꯅꯦꯕ, ꯑꯃꯗꯤ ꯑꯁꯕꯥꯅ ꯆꯠꯈꯤꯅꯦꯕ꯫ ꯑꯃꯅ ꯑꯁꯕꯥ ꯊꯪꯅꯕ ꯃꯔꯤ ꯃꯇꯥꯅ꯫ وإن كانوا إخوة, ꯀꯔꯤꯒꯨꯝꯕ ꯅꯨꯄꯥ ꯅꯠꯇ꯭ꯔꯒ ꯅꯨꯄꯤ ꯁꯤꯗꯣꯛꯈ꯭ꯔꯦ, ꯅꯨꯄꯥ ꯅꯠꯇ꯭ꯔꯒ ꯅꯨꯄꯤ ꯁꯤꯈ꯭ꯔꯦꯕ꯫ ꯍꯥꯏꯁꯤ ꯀꯂꯥꯂꯥ ꯉꯥꯛꯇꯅꯤꯀꯣ ꯍꯥꯏꯔꯤꯁꯦ, ꯀꯅꯥꯝ ꯂꯩꯇꯕ ꯀꯥꯡꯕꯨ, ꯀꯂꯥꯂꯥ ꯀꯥꯡꯕꯨꯁꯤꯡꯗꯨꯇꯅꯤ꯫ ꯅꯨꯄꯥ ꯉꯥꯛꯇ ꯑꯣꯏꯔꯣ, ꯅꯨꯄꯤ ꯑꯣꯏꯔꯣ, ꯅꯨꯄꯥ ꯑꯣꯏꯔꯣ ꯁꯤꯗꯣꯛꯈ꯭ꯔꯦꯕ, ꯀꯂꯥꯂꯥ꯫ وإن كانوا, ꯀꯔꯤꯒꯨꯝꯕ ꯃꯍꯥꯛ ꯁꯤꯈ꯭ꯔꯕꯒꯤ ꯃꯇꯨꯡꯗ, كانوا إخوة, ꯃꯍꯥꯛꯅ ꯃꯆꯤꯟ ꯃꯅꯥꯎ ꯃꯌꯥꯝ ꯊꯝꯃꯝꯃꯦꯕ꯫ رجالا, ꯅꯨꯄꯥꯁꯤꯡꯗꯁꯨ, ونساء, ꯅꯨꯄꯤꯁꯤꯡꯗꯁꯨ꯫ ꯅꯨꯄꯤꯗꯁꯨ ꯅꯨꯄꯥꯗꯁꯨ ꯃꯆꯤꯟ ꯃꯅꯥꯎ ꯃꯌꯥꯝ ꯊꯝꯃꯝꯃꯦꯅꯦ꯫ ꯑꯗꯨ ꯑꯣꯏꯇꯥꯔꯗꯤ ꯀꯃꯥꯏꯅ ꯌꯦꯟ ꯇꯥꯔꯦ ꯍꯥꯏ ꯀꯥꯟꯗ, فللذكر مثل حظ الأنثيين، فللذكر, ꯅꯨꯄꯥ ꯑꯃꯅ ꯐꯪꯒꯗꯕ ꯑꯗꯣ, مثل, ꯆꯥꯡꯁꯤ, حظ الأنثيين, ꯅꯨꯄꯤ ꯑꯅꯤꯒꯤ ꯁꯔꯨꯛꯀ ꯃꯥꯟꯅꯍꯟꯒꯅꯦꯕ꯫ ꯅꯨꯄꯤ ꯑꯅꯤꯒꯤ ꯁꯔꯨꯛꯀ ꯅꯤꯄꯥ ꯑꯃꯒꯤ ꯁꯔꯨꯛꯀ ꯃꯥꯟꯅꯍꯟꯒꯅꯦꯕ꯫ ꯅꯤꯄꯥꯅ ꯈꯔ ꯍꯦꯜꯍꯟꯒꯅꯤ꯫ ꯅꯤꯄꯥꯅ ꯈꯔ ꯍꯦꯟꯒꯅꯦꯕ꯫ ꯅꯤꯄꯥꯅ 50 ꯐꯪꯕꯗ ꯅꯨꯄꯤꯅ 25ꯅꯦ ꯐꯪꯗꯣꯔꯤꯁꯤ, ꯅꯠꯇ꯭ꯔꯥ? ꯅꯤꯄꯥꯅ ꯂꯧꯈꯥꯏ ꯑꯃ ꯐꯪꯕꯗ ꯅꯨꯄꯤꯅ ꯂꯧꯁꯦꯟꯅꯦꯕ ꯐꯪꯗꯣꯔꯤꯁꯤ꯫ ꯑꯗꯨꯗꯤ ꯅꯨꯄꯤ ꯑꯅꯤꯒꯤ ꯂꯧꯈꯥꯏꯁꯤ ꯅꯤꯄꯥ ꯑꯃꯇꯅ ꯐꯪꯉꯛꯀꯗꯣꯔꯤꯅꯦꯕ, ꯂꯧꯁꯦꯟ ꯂꯧꯁꯦꯟ ꯍꯦꯜꯂꯛꯄ ꯀꯥꯟꯗ꯫ يبين الله لكم, ꯑꯜꯂꯥꯍꯗꯤ ꯕꯌꯥꯟ ꯇꯧꯏ, ꯇꯥꯛꯊꯣꯛꯄꯤ, ꯈꯪꯍꯟꯕꯤꯌꯦ, لكم, ꯅꯈꯣꯏꯉꯣꯟꯗ꯫ ꯃꯔꯝꯗꯤ أن, ꯀꯔꯤꯒꯤꯅꯣ ꯍꯥꯏꯕ ꯀꯥꯟꯗ, ꯃꯗꯨꯗꯤ تضلوا، تضلوا, ꯅꯈꯣꯏ ꯑꯁꯤ ꯂꯝꯃꯨꯛꯅꯈꯤꯗꯅꯕ, ꯑꯔꯥꯟꯕ ꯂꯝꯕꯤꯗ ꯆꯠꯈꯤꯗꯅꯅꯕ, ꯕꯤꯆꯥꯔ ꯂꯥꯟꯅ ꯆꯠꯈꯤꯗꯅꯅꯕ, ꯋꯥꯌꯦꯟ ꯕꯤꯆꯥꯔ ꯂꯥꯜꯂꯒ ꯑꯧꯂꯥꯗꯁꯤꯡꯒꯤ ꯍꯛꯄꯨ ꯃꯠꯇꯅꯅꯕ, ꯑꯧꯂꯥꯗꯁꯤꯡꯒꯤ ꯐꯪꯐꯝ ꯊꯣꯛꯄ ꯍꯛꯇꯣ ꯃꯠꯇꯅꯅꯕ, ꯂꯥꯟꯅ ꯂꯝꯖꯤꯡꯈꯤꯗꯅꯅꯕ, ꯕꯤꯆꯥꯔ ꯑꯣꯟꯅꯈꯤꯗꯅꯕꯒꯤꯗꯃꯛꯇ ꯑꯜꯂꯥꯍꯅ ꯅꯈꯣꯏꯉꯣꯟꯗ ꯈꯨꯔꯤ ꯈꯨꯔꯤꯔꯒ ꯕꯌꯥꯟ ꯇꯧꯕꯅꯤ, ꯇꯥꯛꯊꯣꯛꯄꯅꯦꯕ꯫ والله بكل شيء عليم, ꯑꯜꯂꯥꯍ ꯇꯕꯥꯔꯛ ꯋ ꯇꯥꯂꯥꯗꯤ ꯄꯣꯠꯂꯝ ꯈꯨꯗꯤꯡꯃꯛ ꯑꯁꯤꯒꯤ ꯃꯊꯛꯇ ꯍꯦꯟꯒꯠ ꯊꯣꯏꯒꯠꯅ ꯈꯪꯕ ꯉꯝꯕ, ꯎꯕ ꯉꯝꯕ ꯃꯄꯨꯅꯦ ꯑꯜꯂꯥꯍꯗꯤ꯫ ꯁꯨꯔꯦ ꯃꯥꯏꯗꯥ, ꯁꯨꯔꯦ ꯅꯤꯁꯥ ꯂꯣꯏꯔꯦꯀꯣ꯫ ꯑꯌꯥꯠ 176ꯁꯤꯗ ꯁꯨꯔꯦ ꯅꯤꯁꯥ ꯂꯣꯏꯔꯦ꯫